ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 424ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠꯁꯤꯒꯤ ꯅꯨꯡꯊꯤꯜꯒꯤ ꯃꯇꯝ ꯌꯧꯁꯤꯜꯂꯛꯄ ꯃꯇꯝꯗ ꯇꯝꯌꯥꯊꯦꯜ ꯈꯨꯜꯗꯅꯤ꯫ ꯑꯃꯥꯏꯕ ꯇꯣꯂꯦꯟꯗꯣ ꯃꯍꯥꯛ ꯃꯌꯨꯝ ꯑꯗꯨꯗ ꯂꯦꯡꯗꯅ ꯂꯩꯔꯕꯁꯨ ꯋꯥꯈꯜ ꯑꯗꯨ ꯅꯨꯡꯁꯨꯛ ꯅꯨꯡꯖꯥꯅꯗꯨꯅ ꯂꯩꯇꯥꯗꯕ ꯍꯥꯏꯕꯗꯨ ꯑꯣꯏꯔꯝꯃꯤ꯫ ꯃꯍꯥꯛꯀꯤ ꯂꯣꯏꯅꯕꯤ ꯂꯨꯁꯤ ꯑꯗꯨꯁꯨ ꯂꯧ ꯀꯥꯔꯛꯄꯒꯤ ꯃꯁꯥ ꯋꯥꯔꯦ ꯍꯥꯏꯗꯨꯅ ꯆꯥꯛ ꯆꯥꯊꯣꯛꯂꯕ ꯃꯇꯨꯡ ꯄꯣꯊꯥꯈꯤꯕꯗ ꯉꯥꯏꯔꯤ꯫ ꯇꯣꯂꯦꯟ꯫ ꯆꯥꯎꯈꯠ ꯊꯧꯔꯥꯡ ꯈꯔ ꯄꯥꯡꯍꯧꯗ꯭ꯔꯕꯗꯤ ꯑꯩꯈꯣꯏꯒꯤ ꯇꯝꯌꯥꯊꯦꯜ ꯈꯨꯜꯒꯤ ꯈꯨꯟꯖꯥ ꯃꯤꯌꯥꯝ ꯑꯁꯤ ꯑꯁꯤꯒꯨꯝꯂꯕ ꯐꯤꯕꯝ ꯑꯁꯤꯗ ꯑꯗꯨꯃꯛ ꯂꯩꯕ ꯇꯥꯔꯦ꯫ ꯀꯩꯗꯧꯁꯤꯒꯦ? ꯁꯣꯊꯤ ꯑꯃꯗꯤ ꯇꯔꯨꯏꯒꯤ ꯋꯥꯈꯜꯗ ꯑꯋꯥꯕ ꯇꯥꯔꯝꯂꯒꯗ꯭ꯔꯥ ꯈꯟꯗꯨꯅ ꯃꯪꯂꯒ ꯂꯩꯔꯕꯁꯤ ꯃꯇꯝ ꯃꯥꯡꯅꯕꯅꯤ, ꯋꯥꯈꯜ ꯂꯨꯝꯅꯕꯅꯤ꯫ ꯃꯈꯣꯏ ꯃꯇꯩ ꯃꯅꯥꯎꯗꯤ ꯏꯕꯨꯙꯧ ꯃꯥꯔꯖꯤꯡꯅ ꯑꯗꯨꯃꯛ ꯀꯟꯕꯤꯔꯝꯂꯒꯅꯤ꯫ ꯄꯥꯎꯊꯥꯃꯩꯒꯤ ꯃꯌꯨꯝꯗ ꯆꯠꯂꯒ ꯋꯥ ꯈꯔ ꯈꯟꯅꯔꯨꯕꯅ ꯐꯒꯅꯤ꯫ ꯇꯣꯂꯦꯟꯗꯣ ꯄꯥꯎꯊꯥꯃꯩꯒꯤ ꯃꯌꯨꯝ ꯇꯝꯅ ꯂꯥꯛꯑꯝꯃꯤ꯫ ꯄꯥꯎꯊꯥꯃꯩꯁꯨ ꯁꯨꯃꯥꯡ ꯑꯗꯨꯗ ꯁꯤꯡꯒꯪ ꯁꯤꯡꯇꯦ ꯀꯌꯥ ꯐꯧꯗꯨꯅ ꯂꯩꯔꯝꯃꯤ꯫ ꯇꯣꯂꯦꯟ, "ꯏꯕꯨꯡꯉꯣ ꯄꯥꯎꯊꯥꯃꯩ, ꯀꯔꯤ ꯃꯇꯧꯅꯣ? ꯁꯤꯡꯁꯤꯡ ꯑꯁꯤꯕꯨ ꯂꯣꯏꯅ ꯆꯥꯏꯊꯣꯛꯂꯒ ꯁꯨꯃꯥꯡ ꯁꯤꯟꯕ ꯊꯨꯡꯅ ꯐꯧꯔꯝꯂꯤꯕꯁꯤꯕꯨ? ꯁꯤꯡꯖꯥ ꯅꯠꯇꯕꯔꯅꯤ ꯃꯁꯤꯕꯨ?" "ꯑꯣꯖꯥ ꯃꯥꯏꯕ, ꯀꯔꯤ ꯃꯇꯧꯅꯣ ꯈꯪꯗꯦ꯫ ꯌꯦꯅꯈꯥꯁꯤꯗ ꯑꯩꯅ ꯇꯥꯁꯤꯜꯂꯒ ꯊꯝꯂꯝꯕꯅꯤ, ꯅꯣꯡ ꯉꯥꯟꯕꯗ ꯏꯁꯤꯡꯅ ꯄꯨꯡꯆꯣꯠ ꯆꯣꯠꯂꯒ ꯂꯩꯔꯝꯃꯤ꯫ ꯏꯐꯨꯠ ꯄꯨꯊꯣꯛꯂꯕ꯭ꯔꯥ ꯈꯪꯗꯦꯗ, ꯏꯅꯤꯜ ꯀꯥꯗꯅ ꯂꯣꯏꯅ ꯆꯣꯠꯂꯒ ꯂꯩꯔꯝꯂꯤꯕꯁꯤꯅꯤ ꯑꯣꯖꯥ ꯃꯥꯏꯕ꯫" ꯇꯣꯂꯦꯟꯅ, "ꯐꯅꯕꯨ ꯅꯨꯡꯉꯥꯏꯔꯤꯅꯦ ꯅꯪꯒꯤ ꯋꯥꯁꯤꯗꯤ ꯏꯅꯥꯎ꯫ ꯅꯪꯒ ꯋꯥ ꯑꯃꯇꯪ ꯇꯥꯟꯅꯒꯦ ꯍꯥꯏꯗꯨꯅ ꯑꯩ ꯂꯥꯛꯂꯤꯕꯅꯤ꯫" "ꯍꯥꯏꯕꯤꯌꯨ ꯑꯣꯖꯥ ꯃꯥꯏꯕ, ꯀꯔꯤ ꯋꯥꯕꯨ ꯇꯥꯟꯅꯁꯤ ꯍꯥꯏꯕ?" "ꯁꯨꯝꯗꯧꯕꯅꯤ ꯏꯕꯨꯡꯉꯣ, ꯑꯩꯈꯣꯏꯒꯤ ꯇꯝꯌꯥꯊꯦꯜ ꯈꯨꯜ ꯑꯁꯤꯒꯤ ꯈꯖꯤꯛꯇ ꯑꯣꯏꯔꯕꯁꯨ ꯆꯥꯎꯈꯠ ꯃꯃꯤ ꯑꯁꯤ ꯇꯝꯒꯦ ꯍꯥꯏꯔꯕꯗꯤ ꯅꯪꯒꯤ ꯃꯇꯦꯡ ꯍꯦꯛꯇꯃꯛ ꯇꯥꯔꯛꯏꯗꯣ꯫ ꯑꯗꯨꯅ ꯅꯉꯣꯟꯗ ꯑꯩꯅ ꯍꯥꯏꯒꯗꯕꯗꯤ, ꯈꯨꯜ ꯑꯁꯤꯒꯤꯗꯃꯛꯇ ꯂꯥꯏꯅꯤꯡꯊꯧꯒꯤ ꯁꯪꯂꯦꯟ ꯑꯃ ꯁꯥꯁꯤ ꯍꯥꯏꯕꯗꯣ, ꯃꯗꯨ ꯁꯥꯅꯕ ꯇꯧꯁꯤꯗꯣ꯫ ꯀꯔꯝꯕ ꯃꯐꯝꯗ ꯁꯥꯔꯒ ꯍꯦꯟꯅ ꯃꯌꯣꯟ ꯆꯨꯝꯒꯅꯤ ꯍꯥꯏꯕꯗꯣ ꯑꯩꯅ ꯈꯪꯏ꯫ ꯑꯗꯨꯕꯨ ꯁꯦꯝ ꯁꯥꯕꯗꯤ ꯅꯪꯅ ꯃꯄꯨꯡ ꯑꯣꯏꯅ ꯇꯧꯒꯗꯕꯅꯤꯀꯣ꯫ ꯑꯇꯩ ꯈꯨꯟꯒꯤ ꯅꯅꯥꯎꯁꯤꯡ ꯑꯁꯤꯒ ꯂꯣꯏꯅꯗꯨꯅ ꯑꯩꯅ ꯅꯪꯉꯣꯟꯗ ꯁꯤꯟꯅꯔꯕꯅꯤ꯫" ꯄꯥꯎꯊꯥꯃꯩꯅ, "ꯑꯗꯨꯕꯨꯗꯤ ꯑꯣꯖꯥ ꯃꯥꯏꯕ, ꯅꯅꯥꯎꯅ ꯉꯝꯅꯕ ꯄꯥꯡꯊꯣꯛꯆꯒꯦ꯫ ꯈꯨꯜꯒꯤ ꯂꯧꯁꯨ ꯂꯣꯏꯁꯤꯜꯂꯛꯂꯕꯅꯤꯅ ꯂꯧ ꯌꯩꯕꯗꯤ ꯀꯨꯏꯍꯧꯒꯗꯕ ꯅꯠꯇꯦ꯫ ꯑꯗꯨꯅ ꯑꯣꯖꯥ ꯃꯥꯏꯕ, ꯀꯗꯥꯏꯋꯥꯏꯗ ꯁꯥꯔꯁꯤꯒꯦ ꯈꯨꯜꯒꯤ ꯂꯥꯏꯅꯤꯡꯊꯧꯒꯤ ꯂꯥꯏꯁꯪ ꯍꯥꯏꯔꯤꯕꯁꯤꯕꯨ?" ꯇꯣꯂꯦꯟ, "ꯄꯥꯎꯊꯥꯃꯩ, ꯋꯥꯁꯤ ꯅꯪ ꯀꯅꯥꯗꯁꯨ ꯍꯥꯏꯗꯣꯛ ꯇꯝꯊꯣꯛꯄꯗꯤ ꯇꯧꯒꯅꯨ꯫ ꯈꯨꯜꯒꯤ ꯂꯥꯏꯅꯤꯡꯊꯧꯒꯤ ꯁꯪꯂꯦꯟ ꯑꯁꯤ ꯈꯨꯜꯒꯤ ꯈꯨꯟꯗꯣꯟ ꯃꯃꯥꯡ ꯄꯥꯡꯕ ꯁꯣꯝꯗ ꯂꯝꯂꯦꯟ ꯂꯝꯍꯥꯡ ꯑꯃꯈꯛ, ꯃꯇꯝ ꯀꯨꯏꯅ ꯃꯤꯅ ꯆꯪꯅꯔꯨꯗ꯭ꯔꯕ ꯃꯐꯝ ꯑꯗꯨꯗ ꯐꯖꯅ ꯁꯥꯔꯁꯤ꯫ ꯑꯗꯨꯒ ꯃꯁꯤꯗ ꯁꯥꯒꯗꯕꯒꯤ ꯃꯔꯝꯗꯤ ꯂꯥꯏꯅꯤꯡꯊꯧ ꯑꯁꯤꯅ ꯈꯨꯜ ꯁꯥꯕꯨꯛ ꯑꯁꯤꯗ ꯆꯪꯂꯒ ꯉꯥꯛꯄꯤ ꯁꯦꯟꯕꯤꯌꯣ ꯍꯥꯏꯕꯗꯤ ꯌꯥꯔꯔꯣꯏ꯫ ꯈꯨꯜꯒꯤ ꯈꯨꯟꯖꯤꯟ ꯅꯣꯡꯄꯣꯛ ꯄꯥꯡꯕ ꯁꯣꯝꯗ ꯂꯩꯔꯤꯕ ꯂꯝꯄꯥꯛ ꯑꯁꯤꯗ ꯁꯪꯂꯦꯟ ꯁꯥꯅ ꯂꯩꯔꯒꯦ, ꯉꯥꯛꯄꯤ ꯁꯦꯟꯕꯤꯔꯒꯦ ꯍꯥꯏꯗꯅ ꯍꯥꯏꯔꯛꯀꯅꯤ꯫ ꯃꯗꯨꯒꯤ ꯃꯔꯝꯗꯤ ꯁꯥꯊꯧꯕ ꯍꯥꯏꯔꯤꯕ ꯈꯣꯌꯨꯝ ꯂꯥꯏ ꯑꯃꯁꯨ ꯁꯥꯐꯣꯡꯂꯛꯀꯗꯕꯒꯤ ꯉꯥꯏꯗꯨꯅ ꯂꯩꯔꯦꯗꯅ꯫ ꯑꯗꯨꯒ ꯌꯥꯏꯇꯝꯕ ꯃꯁꯤꯃꯁꯨ ꯃꯉꯥꯏꯔꯦ꯫ ꯃꯈꯣꯏ ꯑꯅꯤꯁꯤ ꯂꯩꯕꯅ ꯂꯥꯏꯅꯤꯡꯊꯧ ꯃꯍꯥꯛꯀꯤꯗꯤ ꯌꯦꯡꯊꯤꯕ ꯍꯥꯏꯕꯗꯨ ꯑꯣꯏ꯫ ꯀꯅꯥꯒꯤ ꯃꯐꯝꯗꯗꯤ ꯍꯥꯏꯗꯣꯛ ꯇꯝꯊꯣꯛꯀꯅꯨ꯫ ꯈꯨꯟꯖꯥꯁꯤꯡ ꯑꯁꯤꯅ ꯍꯦꯟꯅ ꯄꯥꯈꯠꯄꯒꯤ ꯃꯃꯤ ꯂꯥꯛꯀꯅꯤ꯫ ꯈꯨꯜ ꯍꯣꯡꯒꯦ ꯍꯥꯏꯗꯨꯅ ꯑꯃꯨꯛ ꯏꯔꯥꯡ ꯇꯧꯔꯛꯀꯅꯤ꯫" ꯄꯥꯎꯊꯥꯃꯩꯅ, "ꯑꯣꯖꯥꯅ ꯍꯥꯏꯕꯗꯨꯃꯛ ꯇꯧꯕꯗꯤ ꯇꯧꯔꯁꯤ꯫ ꯑꯗꯨꯕꯨ ꯑꯣꯖꯥ, ꯈꯨꯜꯒꯤ ꯅꯣꯡꯄꯣꯛ ꯄꯥꯡꯕ ꯂꯃꯥꯡ ꯑꯁꯣꯝꯗꯗꯤ ꯃꯃꯥꯡꯒꯤ ꯃꯇꯝꯗ ꯌꯥꯏꯇꯝꯕ ꯌꯥꯀꯥꯏꯔꯛꯄ ꯃꯇꯝꯗ ꯃꯤꯁꯤ ꯃꯤꯅꯥ ꯀꯌꯥ ꯊꯣꯛꯇꯅ ꯇꯧꯈ꯭ꯔꯤꯕꯗꯨꯅ ꯀꯔꯝ ꯇꯧ? ꯃꯐꯝ ꯑꯗꯨꯋꯥꯏꯗꯨꯗ ꯁꯅꯥ ꯈꯣꯡꯅꯥꯡ ꯂꯦꯞꯀꯪ ꯃꯨꯁꯤꯟ ꯃꯨꯕ ꯑꯃꯁꯨ ꯆꯥꯎꯅ ꯍꯧꯔꯝꯂꯤꯕꯗꯨ, ꯃꯗꯨꯗ ꯃꯤꯁꯤ ꯆꯥꯗꯅ ꯁꯤꯈꯤꯕ ꯀꯌꯥ ꯌꯥꯎꯈ꯭ꯔꯦꯗꯅ꯫ ꯍꯧꯖꯤꯛꯄꯨꯗꯤ ꯈꯣꯡꯅꯥꯡ ꯑꯗꯣ ꯂꯩꯇ꯭ꯔꯦꯗꯅ ꯑꯣꯖꯥ꯫ ꯑꯩꯒꯤ ꯋꯥꯗꯤ ꯀꯌꯥ ꯋꯥꯌꯣꯡ ꯆꯥꯒꯗꯕ ꯃꯥꯟꯗꯦ꯫ ꯐꯠꯇꯕ ꯂꯥꯏꯁꯤꯡ ꯏꯟꯅꯕ ꯑꯣꯏꯒꯗꯕ ꯃꯥꯜꯂꯤꯗꯣ ꯑꯣꯖꯥ꯫ ꯃꯗꯨ ꯇꯥꯅ ꯈꯨꯟꯖꯥ ꯑꯃꯠꯇꯅ ꯆꯠꯂꯒ ꯂꯥꯏꯅꯤꯡꯊꯧ ꯃꯍꯥꯛꯀꯤ ꯊꯧꯒꯜ ꯐꯪꯖꯧ ꯍꯥꯏꯕꯗ ꯍꯔꯥꯎ ꯍꯔꯥꯎ ꯌꯥꯔꯛꯂꯣꯏ꯫" ꯇꯣꯂꯦꯟ, "ꯄꯥꯎꯊꯥꯃꯩ, ꯑꯩꯅ ꯁꯤꯜꯂꯤꯕꯁꯤ ꯈꯛꯇ ꯌꯥꯎ꯫ ꯃꯐꯝ ꯑꯗꯨꯗ ꯂꯥꯏ ꯐꯠꯇꯕ ꯀꯌꯥ ꯂꯩꯔꯕꯁꯨ, ꯂꯥꯏꯅꯤꯡꯊꯧ ꯃꯗꯨꯒꯤ ꯁꯪꯂꯦꯟ ꯁꯥꯕ ꯃꯇꯝꯗ ꯃꯈꯣꯏ ꯑꯃꯠꯇ ꯃꯐꯝ ꯑꯗꯨꯗ ꯂꯩꯕ ꯉꯝꯂꯔꯣꯏ꯫ ꯂꯣꯏꯅꯃꯛ ꯆꯠꯈ꯭ꯔꯒꯗꯕꯅꯤ꯫ ꯈꯨꯜꯒꯤ ꯄꯨꯈ꯭ꯔꯤꯅꯤ ꯍꯥꯏꯗꯨꯅ ꯑꯃ ꯇꯧꯔꯤꯕꯗꯨꯁꯨ ꯍꯧꯖꯤꯛꯇꯤ ꯄꯨꯈ꯭ꯔꯤ ꯂꯩꯇꯕꯒ ꯆꯞ ꯃꯥꯟꯅꯔꯦꯗꯅ꯫ ꯄꯨꯈ꯭ꯔꯤ ꯕꯥꯜꯗꯨꯗ ꯍꯧꯔꯝꯕ ꯆꯥꯎꯔꯕ ꯈꯣꯡꯅꯥꯡ ꯑꯗꯨꯁꯨ ꯂꯩꯅꯨꯡꯗ ꯑꯗꯨꯃꯛ ꯁꯥꯠꯇꯣꯛꯈ꯭ꯔꯦ꯫ ꯈꯪꯗ꯭ꯔꯦꯗ ꯇꯧꯒꯗꯕꯁꯤ꯫ ꯑꯩꯁꯨ ꯏꯀꯣꯛ ꯏꯃꯩ ꯏꯈꯪ ꯍꯦꯛ ꯈꯪꯗꯦ꯫ ꯑꯩꯅ ꯄꯤꯛꯂꯤꯉꯩꯗꯒꯤ ꯈꯨꯜ ꯑꯁꯤꯗꯒꯤ ꯂꯩꯔꯛꯄ ꯑꯣꯏꯔꯝꯕ ꯇꯥꯔꯕꯗꯤ ꯈꯨꯜ ꯑꯁꯤꯒꯤ ꯃꯔꯝ ꯍꯦꯟꯅꯁꯨ ꯈꯪꯂꯝꯒꯗꯕꯅꯤ꯫ ꯍꯧꯖꯤꯛꯇꯤ ꯃꯃꯨꯠ ꯁꯦꯡꯅ ꯈꯪꯕꯁꯨ ꯑꯣꯏꯗꯦ꯫ ꯅꯪꯒꯤ ꯋꯥꯈꯜꯅ ꯀꯔꯤ ꯂꯩꯕ? ꯑꯩꯅ ꯍꯥꯏꯔꯤꯕ ꯃꯐꯝ ꯑꯗꯨꯗ ꯂꯥꯏꯁꯪ ꯁꯥꯕꯁꯤꯕꯨ ꯄꯥꯝꯗꯕ꯭ꯔꯥ?" ꯄꯥꯎꯊꯥꯃꯩꯅ, "ꯑꯣꯖꯥ ꯃꯥꯏꯕ, ꯈꯨꯜꯒꯤ ꯅꯣꯡꯄꯣꯛ ꯄꯥꯡꯕ ꯁꯣꯝꯁꯤꯗꯥꯏ ꯑꯁꯣꯝꯗꯗꯤ ꯃꯃꯥꯡꯒꯤ ꯃꯇꯝꯗ ꯂꯥꯟꯃꯩ ꯍꯥꯏꯗꯅ ꯃꯤꯐꯠꯇ ꯑꯃꯁꯨ ꯂꯩꯔꯝꯂꯤꯕꯗꯨꯅ ꯇꯣꯞꯅ ꯃꯍꯥꯛꯀꯤ ꯌꯨꯝ ꯑꯃꯗ, ꯃꯍꯥꯛꯀꯤ ꯌꯨꯝꯐꯝ ꯑꯗꯨꯕꯨꯗꯤ ꯍꯧꯖꯤꯛ ꯂꯩꯔꯤ, ꯏꯪꯈꯣꯜ ꯑꯗꯨꯁꯨ ꯂꯩ꯫ ꯈꯨꯟꯖꯥ ꯑꯃꯠꯇꯅ ꯃꯐꯝ ꯑꯗꯨ ꯂꯥꯜꯂꯒ ꯆꯠꯄ ꯇꯟꯅꯕꯅꯤ, ꯃꯇꯤꯟ ꯁꯤꯠꯅꯕꯅꯤ꯫ ꯇꯨ ꯍꯪꯒꯣꯏꯔꯕ ꯍꯤꯡꯆꯥ ꯌꯥꯏꯇꯝꯕꯒꯨꯝ ꯃꯤꯕꯨ ꯆꯥꯔꯝꯕꯗꯨꯗꯒꯤ ꯃꯍꯥꯛꯀꯤ ꯌꯨꯝꯐꯝ ꯃꯄꯥ ꯑꯗꯨ ꯐꯥꯎꯕ ꯃꯤ ꯑꯃꯠꯇ ꯂꯥꯟꯅꯗ꯭ꯔꯕꯅꯤ ꯑꯣꯖꯥ꯫ ꯈꯪꯗꯦ, ꯇꯉꯥꯏꯃꯛ ꯐꯗ꯭ꯔꯕꯗꯤ ꯑꯣꯖꯥ ꯃꯥꯏꯕꯅ ꯍꯥꯏꯔꯤꯕꯗꯨꯃꯛ ꯄꯥꯡꯊꯣꯛꯄ ꯇꯥꯔꯦꯗꯅ꯫ ꯈꯨꯜ ꯑꯁꯤ ꯇꯨꯔꯩ ꯔꯩ ꯆꯦꯟꯕ ꯂꯦꯞꯇꯅ ꯑꯗꯨꯃꯛ ꯇꯧꯔꯤꯕꯁꯤ꯫ ꯈꯨꯜꯕꯨ ꯀꯣꯜꯂꯤꯕ ꯂꯥꯏꯅꯤꯡꯊꯧ ꯑꯗꯨꯕꯨ ꯊꯋꯥꯏ ꯃꯤ ꯀꯧꯁꯤꯜꯂꯦ ꯍꯥꯏꯔꯒ ꯏꯔꯥꯠꯂꯕꯗꯤ ꯄꯨꯝꯅꯃꯛ ꯁꯥꯐꯒꯅꯤꯕꯨꯗꯤ ꯈꯜꯂꯤ꯫" ꯑꯁꯨꯝꯅ ꯄꯥꯎꯊꯥꯃꯩ ꯃꯈꯣꯏ ꯑꯅꯤꯃꯛꯇꯣ ꯋꯥ ꯐꯖꯅ ꯈꯟꯅꯔꯕ ꯃꯇꯨꯡ ꯇꯣꯂꯦꯟꯁꯨ ꯃꯌꯨꯝꯗ ꯍꯟꯈꯤꯔꯝꯃꯤ꯫ ꯃꯇꯝꯗꯤ ꯈꯪꯍꯧꯕ ꯅꯠꯇꯦ, ꯅꯨꯃꯤꯠꯁꯤꯒꯤ ꯅꯨꯃꯤꯗꯥꯡ ꯋꯥꯏꯔꯝ ꯌꯥꯆꯪꯉꯛꯄ ꯃꯇꯝ ꯑꯣꯏꯔꯝꯃꯤ꯫ ꯊꯔꯃꯤꯡꯂꯥ ꯑꯗꯣ ꯃꯌꯨꯝ ꯑꯗꯨꯗ ꯌꯥꯆꯪꯂꯛꯄ ꯃꯇꯝ ꯑꯁꯤꯗ ꯆꯥꯛ ꯊꯣꯡꯏ꯫ ꯃꯍꯥꯛꯀꯤ ꯃꯃꯥ ꯑꯗꯣ ꯃꯁꯥꯗꯨ ꯏꯉꯝ ꯉꯝꯗꯦ ꯍꯥꯏꯗꯨꯅ ꯂꯩꯔꯤꯕꯅꯤ꯫ ꯊꯔꯃꯤꯡꯂꯥꯅ, "ꯏꯃꯥꯁꯨ ꯃꯁꯥ ꯉꯝꯗ꯭ꯔꯤꯕꯁꯤ ꯌꯨꯝꯁꯤꯗ ꯀꯅꯥꯃꯠꯇ ꯍꯦꯛ ꯃꯇꯦꯡ ꯄꯥꯡꯅꯤꯡꯉꯥꯏ ꯂꯩꯇꯕꯅꯤ꯫ ꯅꯨꯄꯤꯒꯤ ꯃꯇꯦꯡ ꯄꯥꯡꯅꯕꯗꯤ ꯅꯨꯄꯤ ꯅꯠꯇꯕ ꯌꯥꯗ꯭ꯔꯕꯅꯤꯅ꯫ ꯑꯩꯈꯣꯏ ꯄꯥꯕꯗꯨꯕꯨ ꯀꯗꯥꯏ ꯌꯧꯈ꯭ꯔꯕꯅꯣ ꯈꯪꯗꯦ ꯍꯥꯏꯕꯅꯤ, ꯍꯧꯖꯤꯛ ꯐꯥꯎꯕ ꯍꯟꯖꯤꯜꯂꯛꯇ꯭ꯔꯤꯕꯁꯤꯕꯣ?" ꯊꯔꯃꯤꯡꯂꯥ ꯋꯥꯈꯜ ꯅꯨꯡꯁꯨꯛ ꯅꯨꯡꯖꯥꯅꯗꯨꯅ ꯆꯥꯛ ꯊꯣꯡꯂꯤꯉꯩ ꯃꯄꯥꯗꯨ ꯆꯪꯂꯤ꯫ ꯑꯗꯨꯒ, "ꯍꯥꯏ ꯏꯕꯦꯝꯃ, ꯅꯪꯕꯨ ꯆꯥꯛ ꯑꯗꯨꯕꯨ ꯂꯣꯏꯔꯕ꯭ꯔꯥ? ꯀꯌꯥꯝ ꯋꯥꯠꯂꯤꯕꯒꯦꯅꯦ?" "ꯄꯥꯕ, ꯆꯥꯛꯁꯤ ꯂꯣꯏꯒꯗꯕ ꯈꯔꯗꯤ ꯋꯥꯠꯂꯤꯌꯦ꯫ ꯑꯗꯨ ꯏꯃꯥꯒꯤ ꯃꯁꯥꯁꯤ ꯑꯃꯨꯛꯇꯪ ꯄꯥꯕꯅ ꯌꯦꯡꯕꯤꯌꯨ꯫ ꯉꯁꯥꯏꯗꯒꯤ ꯑꯌꯣꯟ ꯑꯍꯦꯠ ꯆꯜꯂꯒ ꯂꯩꯔꯕꯅꯤ꯫" "ꯀꯔꯤꯁꯨ ꯇꯧꯔꯣꯏꯗ꯫ ꯅꯃꯥꯁꯦ ꯃꯁꯤ ꯌꯧꯅ ꯃꯁꯥ ꯉꯝꯂꯛꯇ꯭ꯔꯤꯕꯁꯤ ꯀꯔꯤꯒꯤꯅꯣ ꯍꯥꯏꯕ ꯅꯄꯥꯕꯨꯡ ꯑꯩꯁꯨ ꯈꯪꯗꯦ꯫ ꯑꯃꯥꯏꯕ ꯇꯣꯂꯦꯟꯒ ꯑꯃꯨꯛꯇ ꯇꯥꯟꯅꯔꯦ ꯍꯥꯏꯔꯒ ꯌꯦꯡꯍꯟꯒꯗꯕꯗꯨꯁꯨ ꯁꯪꯗꯗꯅ ꯂꯩꯔꯕꯅꯤꯅꯦ ꯑꯃꯥꯏꯕ ꯇꯣꯂꯦꯟꯗꯣ꯫ ꯊꯕꯛ ꯑꯃꯗ ꯑꯃꯨꯛ ꯆꯠ, ꯑꯃꯗ ꯑꯃꯨꯛ ꯆꯠ꯫" ꯃꯇꯝ ꯑꯁꯤꯗ ꯊꯔꯃꯤꯡꯂꯥꯗꯣ ꯑꯃꯥꯏꯕ ꯇꯣꯂꯦꯟ ꯍꯣꯏ ꯄꯜꯂꯛꯄꯗꯨꯗ ꯃꯍꯥꯛꯀꯤ ꯅꯨꯡꯁꯤꯖꯕ ꯂꯥꯏꯉꯝ ꯑꯗꯨ ꯈꯪꯅꯤꯡ ꯅꯤꯡꯁꯤꯡꯉꯛꯑꯝꯃꯤ꯫ ꯋꯥꯈꯜꯗ ꯑꯁꯨꯝꯅ ꯈꯜꯂꯤ, "ꯅꯨꯡꯁꯤ ꯁꯛꯇꯝꯗꯨ ꯎꯈꯤꯗꯕ ꯀꯨꯏꯔꯦꯗ, ꯊꯦꯡꯅꯗꯕꯁꯨ ꯀꯨꯏꯔꯦ꯫ ꯃꯈꯣꯏꯒꯤ ꯏꯃꯥ ꯄꯥꯕꯅ ꯃꯌꯨꯝꯗꯨꯗꯒꯤ ꯃꯄꯥꯜ ꯊꯣꯛꯍꯟꯈꯤꯗꯕꯗꯒꯤ ꯃꯁꯛꯀ ꯎꯈꯤꯗꯕ ꯀꯨꯏꯔꯦ꯫ ꯑꯩꯕꯨ ꯆꯠꯂꯒ ꯍꯪꯂꯨꯁꯤꯔꯅꯤ꯫ ꯆꯠꯂꯔꯣꯏꯒꯦꯗ꯫ ꯏꯇꯥ ꯑꯉꯝꯂꯥꯒꯤ ꯊꯧꯗꯣꯛꯇꯨꯗꯒꯤ ꯑꯩ ꯃꯈꯣꯏꯒꯤ ꯌꯨꯝꯗ ꯆꯪꯕꯗ ꯈꯧꯇꯛ ꯆꯥꯔꯦ꯫ ꯏꯇꯥ ꯃꯍꯥꯛꯄꯨ ꯍꯦꯟꯅ ꯅꯤꯡꯁꯤꯡꯗꯨꯅ ꯊꯃꯣꯏ ꯑꯁꯤ ꯄꯨꯕ ꯊꯥꯡꯕ ꯉꯝꯗꯅꯕꯅꯤ꯫" ꯆꯥꯛ ꯑꯗꯨ ꯂꯣꯏꯁꯤꯜꯂꯒ ꯊꯔꯃꯤꯡꯂꯥ ꯃꯃꯥꯒꯤ ꯃꯅꯥꯛꯇ ꯆꯪꯗꯨꯅ ꯃꯃꯥꯕꯨ ꯁꯦꯟꯅꯕꯤꯔꯤ꯫ ꯅꯨꯃꯤꯗꯥꯡꯒꯤ ꯃꯇꯝꯗꯤ ꯃꯄꯨꯡ ꯐꯥꯅ ꯑꯣꯏꯁꯤꯟꯈ꯭ꯔꯦ꯫ ꯈꯨꯜ ꯑꯁꯤꯒꯤ ꯃꯤꯑꯣꯏ ꯄꯨꯝꯅꯃꯛ ꯌꯨꯝꯊꯣꯡ ꯌꯨꯝꯊꯣꯡ ꯈꯨꯗꯤꯡꯗ ꯏꯪꯅ ꯆꯤꯛꯅ ꯃꯁꯥ ꯃꯁꯥꯒꯤ ꯃꯊꯧ ꯂꯣꯏꯅꯔꯕ ꯃꯇꯨꯡ ꯆꯥꯛ ꯆꯥꯅꯕ ꯃꯇꯝ꯫ ꯃꯇꯝ ꯑꯁꯤꯗ ꯑꯃꯥꯏꯕ ꯇꯣꯂꯦꯟ ꯍꯣꯏꯒꯤ ꯃꯌꯨꯝ꯫ ꯃꯈꯣꯏ ꯑꯍꯨꯝꯈꯛ ꯇꯔꯛ ꯇꯔꯛ ꯅꯣꯡ ꯅꯤꯅꯤ ꯑꯁꯤ ꯂꯩꯔꯛꯄꯗ ꯏꯍꯩꯗꯤ ꯍꯩꯅꯔꯝꯗꯦ ꯂꯨꯁꯤꯗꯣ ꯃꯆꯥꯅꯤꯄꯥ ꯂꯥꯏꯉꯝ ꯑꯗꯣ ꯎꯗꯕꯗ ꯃꯁꯥꯗꯨ ꯋꯥꯈꯜꯗ ꯅꯨꯡꯉꯥꯏꯐꯝ ꯈꯪꯂꯝꯗꯦ꯫ ꯇꯣꯂꯦꯟꯗ ꯇꯠꯇꯅꯗꯤ ꯃꯍꯥꯛꯅ ꯍꯪꯖꯔꯤꯕꯅꯤ, ꯃꯆꯥꯅꯤꯄꯥꯗꯨ ꯀꯔꯝꯕ ꯃꯇꯝꯗ ꯌꯨꯝꯗ ꯍꯜꯂꯛꯈꯤꯒꯗꯕꯅꯣ ꯍꯥꯏꯗꯅ꯫ ꯑꯗꯨꯕꯨ ꯇꯣꯂꯦꯟ ꯄꯥꯎꯈꯨꯝ ꯃꯇꯤꯛ ꯆꯥꯅ ꯄꯤꯕꯒꯤ ꯃꯍꯨꯠꯇ ꯀꯔꯤꯁꯨ ꯊꯣꯏꯅ ꯈꯜꯂꯨꯒꯅꯨ, ꯅꯆꯥꯅꯤꯄꯥꯅ ꯆꯠꯈꯤꯕ ꯊꯕꯛ ꯑꯗꯣ ꯃꯥꯏ ꯄꯥꯛꯇ꯭ꯔꯤ ꯐꯥꯎꯕꯗꯤ ꯃꯍꯥꯛ ꯍꯜꯂꯛꯀꯅꯤ ꯍꯥꯏꯕꯁꯤ ꯊꯥꯖꯗꯦ ꯍꯥꯏꯗꯨꯅ ꯍꯥꯏꯔꯝꯃꯤ꯫ ꯅꯨꯃꯤꯗꯥꯡꯒꯤ ꯃꯇꯝ ꯌꯧꯁꯤꯜꯂꯛꯄꯗ ꯉꯁꯤꯗꯤ ꯃꯃꯥꯡꯒꯤ ꯃꯇꯧꯒ ꯏꯃꯥꯟ ꯃꯥꯟꯅꯗꯕꯒꯨꯝ ꯊꯥꯔꯤꯛ ꯊꯥꯗꯣ ꯑꯦ ꯑꯦ ꯍꯥꯏꯗꯨꯅ ꯑꯌꯣꯟ ꯑꯍꯦ ꯀꯟꯅ ꯀꯟꯅ ꯆꯠꯂꯤ꯫ ꯃꯈꯣꯜ ꯍꯧꯅꯅꯤ ꯂꯥꯎ ꯈꯣꯡꯕꯒꯨꯝ ꯑꯃꯨꯛ ꯑꯃꯨꯛꯁꯨ ꯇꯧꯔꯤ꯫ ꯑꯗꯨꯒ ꯑꯃꯨꯛꯁꯨ ꯑꯦ ꯑꯦ ꯍꯥꯏꯗꯨꯅ ꯁꯤꯔꯨꯝ ꯅꯥꯔꯨꯝꯅ ꯍꯥꯏꯌꯦ꯫ ꯇꯣꯂꯦꯟꯁꯨ ꯀꯔꯤ ꯇꯧꯒꯗꯕꯅꯣ ꯈꯪꯗꯦ꯫ ꯑꯍꯜ ꯂꯥꯏꯅꯥ ꯑꯣꯏꯕꯅꯤꯅ ꯃꯍꯥꯛꯅ ꯐꯅ ꯂꯥꯌꯦꯡꯂꯕꯁꯨ, ꯍꯤꯗꯥꯛ ꯐꯅ ꯊꯥꯔꯕꯁꯨ ꯐꯕꯗꯤ ꯑꯋꯥꯕ ꯑꯃꯗꯤ ꯑꯣꯏꯔꯝꯃꯤ꯫ ꯃꯥꯒꯤ ꯄꯨꯟꯁꯤ ꯆꯦꯡꯖꯦꯜ ꯃꯇꯝ ꯂꯣꯏꯔꯛꯄ ꯃꯇꯝ ꯑꯣꯏꯔꯕꯅꯤꯅ ꯀꯔꯝꯅꯗꯤ ꯈꯥꯝꯂꯨꯒꯅꯤ? ꯃꯃꯥꯒꯤ ꯊꯧꯒꯜ ꯑꯗꯨ ꯃꯇꯩ ꯃꯅꯥꯎꯅ ꯆꯪ꯫ ꯂꯨꯁꯤ ꯑꯗꯨꯗꯤ ꯃꯄꯤ ꯇꯥꯅ ꯉꯁꯤ ꯃꯅꯦꯝꯕꯣꯛꯀꯤ ꯃꯑꯣꯡ ꯃꯇꯧ ꯑꯁꯤꯗ ꯌꯥꯝꯅ ꯄꯥꯈꯠꯆꯔꯝꯃꯤ꯫ ꯇꯣꯂꯦꯟ, "ꯂꯨꯁꯤ, ꯏꯃꯥꯁꯤꯕꯨ, ꯃꯁꯥꯁꯤꯕꯨ ꯀꯔꯤꯅꯣ? ꯑꯩꯕꯨ ꯍꯥꯏꯐꯝ ꯈꯪꯗ꯭ꯔꯦꯅꯦ꯫ ꯂꯥꯏ ꯇꯤꯟꯒꯤ ꯊꯣꯏꯗꯣꯛꯄꯗꯤ ꯃꯉꯣꯟꯗ ꯀꯔꯤꯁꯨ ꯂꯩꯇꯦ꯫ ꯑꯩꯅ ꯃꯤꯍꯨꯟꯒꯤ ꯀꯥꯡꯂꯣꯟ ꯌꯦꯡꯂꯒ, ꯁꯣꯔꯒꯤ ꯄꯨꯡꯐꯝ ꯌꯦꯡꯂꯒ, ꯑꯩꯅ ꯃꯤꯍꯨꯜ ꯄꯥꯏꯔꯒꯁꯨ ꯌꯦꯡꯂꯕꯅꯤ꯫ ꯂꯥꯏ ꯇꯤꯟꯒꯤ ꯃꯉꯣꯟꯗ ꯀꯔꯤꯁꯨ ꯑꯌꯦꯠ ꯑꯄꯟꯁꯨ ꯂꯩꯇꯦ꯫ ꯏꯃꯥꯒꯤꯁꯦ ꯉꯁꯤꯗꯤ ꯀꯨꯞꯁꯦꯟ ꯁꯦꯟꯅꯁꯤꯕꯨ ꯂꯨꯁꯤ꯫ ꯑꯩ ꯏꯁꯥꯁꯤ ꯄꯥꯏꯍꯧꯏꯀꯣ ꯂꯨꯁꯤ꯫" ꯂꯨꯁꯤꯅ, "ꯏꯕꯨꯡ, ꯑꯩꯁꯨ ꯀꯔꯤ ꯇꯧꯒꯗꯕꯅꯣ ꯈꯪꯗꯦ꯫ ꯌꯨꯝꯁꯤꯒꯤ ꯃꯤꯁꯤꯡꯁꯦ ꯁꯨꯅ ꯑꯃꯨꯛ ꯂꯩꯔꯝꯂꯕꯗꯤ ꯋꯥꯈꯜꯁꯦ ꯈꯔ ꯁꯥꯐꯒꯗꯕꯅꯤ꯫" ꯊꯔꯤꯛꯊꯥꯗꯣ "ꯑꯦ, ꯑꯦ" ꯍꯥꯏꯗꯨꯅ ꯃꯀꯣꯛꯇ ꯅꯥꯀꯜ ꯑꯣꯏꯗ ꯑꯃꯨꯛ ꯂꯩ, ꯌꯦꯠꯇ ꯑꯃꯨꯛ ꯂꯩ ꯇꯧꯔꯤ꯫ ꯃꯈ꯭ꯌꯥꯠꯀꯗꯣ ꯃꯊꯟꯇ ꯀ꯭ꯔꯛ ꯀ꯭ꯔꯛ ꯀꯁꯤ꯫ ꯑꯗꯨꯒ ꯑꯃꯨꯛ ꯑꯃꯨꯛꯁꯨ ꯀꯟꯅ ꯀꯟꯅ ꯂꯥꯎꯔꯒ ꯃꯃꯥꯏ ꯁꯨꯛꯇꯣꯛꯂꯒ ꯀꯞꯄꯒꯨꯝꯅ ꯇꯧꯔꯤ꯫ "ꯑꯩ ꯋꯥꯔꯦ, ꯑꯩ ꯋꯥꯔꯦ, ꯑꯩꯕꯨ ꯑꯃꯨꯛꯇꯗꯤ ꯐꯍꯟꯕꯤꯌꯣ꯫ ꯑꯩ ꯂꯧꯕ ꯂꯥꯛꯂꯦ, ꯑꯩ ꯂꯧꯕ ꯂꯥꯛꯂꯦ꯫ ꯀꯨꯟꯗꯣ ꯄꯔꯦꯡꯅ ꯇꯥꯟꯅꯔꯦ, ꯀꯨꯟꯗꯣ ꯄꯔꯦꯡ ꯍꯨꯂꯛꯀꯗꯧꯔꯦ" ꯍꯥꯏꯗꯨꯅ ꯂꯥꯎꯔꯦ꯫ ꯇꯣꯂꯦꯟꯗꯤ ꯃꯃꯥꯅ ꯇꯧꯔꯤꯕ ꯃꯑꯣꯡ ꯃꯇꯧ ꯑꯁꯤ ꯃꯥꯒꯤ ꯗꯤꯍꯦ ꯑꯁꯤ ꯂꯣꯏꯁꯤꯜꯂꯛꯂꯕ, ꯗꯤꯍꯦ ꯑꯁꯤ ꯌꯥꯔꯛꯇ꯭ꯔꯕ ꯃꯇꯝ ꯑꯣꯏꯕꯒꯤ ꯃꯆꯤꯜꯗ ꯆꯣꯏꯔꯣꯜ ꯂꯣꯜꯂꯤꯕꯅꯤ, ꯃꯃꯤꯠꯇ ꯄꯨꯡꯎ ꯎꯔꯤꯕꯅꯤ ꯍꯥꯏꯕꯗꯣ ꯇꯣꯂꯦꯟꯅꯗꯤ ꯈꯪ꯫ ꯑꯗꯨꯕꯨ ꯂꯨꯁꯤꯗꯤ ꯊꯔꯤꯛꯊꯥꯅ ꯍꯥꯏꯔꯤꯕ ꯉꯥꯡꯂꯤꯕ ꯃꯌꯥꯝ ꯑꯗꯨ ꯇꯥꯔꯨꯕꯗꯒꯤ ꯃꯁꯥꯗꯨ ꯍꯦꯟꯅ ꯍꯦꯟꯅ ꯑꯀꯤ ꯇꯨꯖꯨꯡꯕ ꯄꯣꯛꯂꯤ꯫ ꯃꯃꯥꯡꯒꯤ ꯃꯇꯝꯗ ꯂꯨꯁꯤ ꯄꯈ꯭ꯔꯥꯅ ꯌꯣꯛꯂꯛꯄ ꯑꯣꯏꯕꯅꯤꯅ ꯊꯔꯤꯛꯊꯥꯁꯤꯕꯨ ꯑꯄꯣꯛꯄ ꯃꯃꯥꯃꯛꯅꯤ ꯈꯟꯅ ꯌꯥꯝꯅ ꯅꯨꯡꯁꯤꯖꯕꯅꯤ꯫ ꯊꯔꯤꯛꯊꯥꯒꯤ ꯃꯑꯣꯡ ꯑꯁꯤꯗ ꯂꯨꯁꯤꯅ, "ꯏꯕꯨꯡ, ꯅꯍꯥꯛꯅ ꯀꯔꯤꯒꯨꯝꯕ ꯈꯔꯗꯗꯤ ꯇꯧ꯫ ꯏꯃꯥꯅ ꯇꯧꯔꯤꯕꯁꯤꯕꯨ ꯀꯔꯤꯅꯣ? ꯍꯥꯏꯔꯤꯕꯁꯤꯕꯨ ꯀꯔꯤꯅꯣ? ꯊꯣꯡꯒꯥꯜ ꯑꯁꯣꯝꯗ ꯐꯤꯉꯧ ꯁꯦꯠꯄꯅ ꯀꯧꯔꯦ ꯀꯥꯏꯗꯅ ꯍꯥꯏ꯫ ꯑꯩꯗꯤ ꯀꯤꯔꯦ ꯍꯥꯏꯕꯅꯤ ꯏꯕꯨꯡ ꯅꯪꯕꯣ꯫" "ꯂꯨꯁꯤ, ꯅꯪꯕꯨ ꯑꯃꯨꯛꯇ ꯇꯞꯊꯈꯣ, ꯀꯩꯗꯧꯕꯒꯤ? ꯏꯃꯥ, ꯏꯃꯥ, ꯀꯔꯤꯁꯨ ꯇꯧꯔꯣꯏꯁꯤ꯫ ꯁꯣꯔ ꯁꯥꯡꯅ ꯁꯥꯡꯅ ꯍꯣꯟꯕꯤꯌꯨ ꯏꯃꯥ, ꯁꯣꯔ ꯁꯥꯡꯅ ꯁꯥꯡꯅ ꯍꯣꯟꯕꯤꯌꯨ꯫ ꯑꯩꯅ ꯈꯪꯖ ꯍꯩꯖꯕ ꯀꯌꯥ ꯇꯧꯔꯒ ꯌꯦꯡꯂꯕꯁꯨ ꯂꯥꯏꯒꯤ ꯃꯔꯝ ꯅꯠꯇꯕꯅꯤꯅ ꯀꯔꯤꯁꯨ ꯀꯥꯟꯅꯗꯦ꯫ ꯈꯨꯜ ꯑꯁꯤꯒꯤ ꯃꯅꯥ ꯃꯁꯤꯡ ꯍꯤꯗꯥꯛ ꯁꯦꯝꯕ ꯍꯩꯕ ꯑꯍꯜ ꯂꯃꯟꯗꯒꯤ ꯍꯤꯗꯥꯛ ꯂꯧꯔꯒ ꯄꯤꯊꯛꯂꯕꯁꯨ ꯈꯔ ꯁꯥꯐꯔꯛꯂꯦ ꯍꯥꯏꯗꯨꯅ ꯈꯜꯂꯒ꯫ ꯂꯨꯁꯤ, ꯅꯪꯕꯨ ꯑꯃꯨꯛꯇꯗꯤ ꯅꯦꯅꯥ ꯇꯥꯎ, ꯀꯩꯗꯧꯕꯒꯤꯅꯤ? ꯑꯩꯕꯨ? ꯂꯨꯁꯤꯅ, ꯏꯕꯨꯡ, ꯅꯪꯅ ꯏꯃꯥꯁꯤꯕꯨ ꯌꯦꯡꯉꯨ ꯌꯥꯗ꯭ꯔꯕꯗꯤ ꯑꯩꯗꯤ ꯈꯣꯏꯖꯨ ꯂꯩꯈꯥꯝ ꯊꯥꯔꯛꯂꯒꯦ꯫ ꯐꯟ ꯐꯃꯨꯡꯗꯒꯤ ꯆꯣꯡꯊꯈ꯭ꯔꯦ꯫ ꯑꯗꯨꯒ ꯈꯣꯏꯖꯨ ꯂꯩꯈꯥꯝ ꯃꯥꯒꯤ ꯀꯥꯒꯤ ꯀꯥꯆꯤꯜꯗ ꯅꯞꯇꯅ ꯌꯥꯜꯂꯒ ꯊꯝꯂꯤꯕꯗꯨ ꯂꯧꯊꯣꯛꯂꯒ ꯀꯝꯕꯤꯅ ꯃꯥ ꯈꯣꯏꯖꯨ ꯂꯩꯈꯥꯝꯗꯨ ꯊꯥꯔꯛꯏ꯫ ꯊꯥꯔꯤꯛ ꯊꯥꯅ ꯃꯆꯤꯜꯗ ꯁꯣꯜꯂꯤꯕꯁꯤ ꯃꯃꯤꯠ ꯑꯁꯤꯗ ꯂꯥꯏꯗ ꯐꯟ ꯂꯥꯎꯅ ꯆꯣꯡꯊꯣꯛꯂꯒ ꯎꯕꯒꯤ ꯃꯑꯣꯡꯗꯅꯤ ꯇꯧꯔꯤꯕ꯫ ꯇꯣꯂꯦꯟꯗꯤ ꯃꯍꯥꯛ ꯃꯃꯥꯒꯤ ꯊꯧꯒꯜ ꯇꯧꯗꯨꯅ ꯃꯈꯣꯡ ꯃꯈꯨꯠ ꯑꯗꯨꯕꯨ ꯅꯣꯏꯗꯨꯅ ꯃꯃꯥꯒꯤ ꯃꯁꯥꯗꯨ ꯆꯥꯅꯤꯡ ꯇꯥꯅ ꯁꯣꯔ ꯍꯣꯜꯂꯨ ꯍꯥꯏꯗꯨꯅ ꯂꯩꯔꯤꯕꯅꯤ꯫ ꯊꯥꯔꯤꯛ ꯊꯥꯅ ꯃꯃꯤꯠꯇꯤ ꯎꯏꯁꯟ ꯑꯁꯨꯝꯅ ꯍꯥꯏꯔꯛꯂꯝꯃꯤ, "ꯏꯃꯥꯒꯤ ꯏꯕꯨꯡꯉꯣ, ꯏꯃꯥꯁꯦ ꯌꯥꯔꯣꯏꯗꯧꯔꯤ꯫ ꯐꯤꯉꯧ ꯁꯦꯠꯄ ꯑꯃ ꯊꯣꯡꯒꯥꯜꯂꯣꯝꯗ ꯂꯦꯞꯂꯝꯕꯗꯣ ꯈꯖꯤꯛ ꯈꯖꯤꯛ ꯅꯛꯁꯤꯜꯂꯛꯂꯤ꯫ ꯑꯩꯈꯣꯏꯒꯤ ꯖꯨꯔꯤ ꯃꯈꯥ ꯌꯧꯔꯛꯂꯤ꯫ ꯃꯈꯨꯠꯇꯁꯨ ꯀꯨꯟꯗꯣ ꯄꯔꯦꯡ ꯉꯧꯔꯣꯛ ꯉꯧꯕ ꯑꯃ ꯄꯥꯏ꯫ ꯏꯃꯥ ꯌꯥꯔꯣꯏꯗꯧꯔꯤ ꯏꯕꯨꯡꯉꯣ꯫ ꯏꯃꯥꯕꯨ ꯂꯥꯛꯂꯣ, ꯂꯥꯛꯂꯣ ꯍꯥꯏꯗꯨꯅ ꯀꯧꯔꯦ꯫ ꯏꯃꯥꯕꯨ ꯈꯥꯝꯂꯒꯅꯨꯅꯦ꯫ ꯏꯃꯥ ꯋꯥꯔꯦ, ꯏꯃꯥ ꯋꯥꯔꯦ ꯏꯕꯨꯡꯉꯣ, ꯏꯃꯥ ꯋꯥꯔꯦ꯫" ꯊꯥꯔꯤꯛ ꯊꯥꯗꯣ ꯑꯣ ꯈꯣꯡꯉꯤ ꯀꯞꯄꯤ, ꯃꯈꯣꯜ ꯁꯤꯔꯞ ꯇꯧꯅ꯫ ꯂꯨꯁꯤꯅ ꯈꯣꯏꯖꯨ ꯂꯩꯈꯥꯝꯗꯨ ꯊꯥꯔꯒ "ꯆꯠꯂꯨ, ꯆꯠꯂꯨ" ꯍꯥꯏꯗꯨꯅ ꯃꯈꯨꯠ ꯑꯗꯨꯅ ꯈꯣꯏꯖꯨ ꯂꯩꯈꯥꯝꯒꯤ ꯃꯩꯈꯨ ꯑꯗꯨꯅ ꯂꯥꯏꯅꯤꯡꯊꯧ ꯀꯥ ꯑꯗꯨꯗꯤ ꯆꯪꯗꯨꯅ ꯂꯥꯏꯅꯤꯡꯊꯧ ꯀꯥ ꯑꯗꯨꯒꯤ ꯃꯄꯥꯜ ꯑꯗꯣꯝꯗ ꯃꯍꯥꯛꯅ ꯆꯥꯏ꯫ ꯈꯣꯏꯖꯨ ꯂꯩꯈꯥꯝꯁꯤ ꯂꯥꯏꯅꯤꯡꯊꯧ ꯀꯥ ꯑꯗꯣꯝꯗ ꯄꯨꯁꯤꯜꯂꯒ ꯊꯥꯕ ꯌꯥꯗꯕꯅꯅꯤ꯫ ꯊꯥꯔꯤꯛ ꯊꯥꯅ ꯍꯤꯞꯂꯤꯕꯁꯤꯅ ꯂꯥꯏꯅꯤꯡꯊꯧ ꯀꯥ ꯑꯗꯨꯗꯅꯤ꯫ ꯇꯣꯂꯦꯟꯅ, "ꯏꯃꯥ, ꯁꯣꯔ ꯁꯥꯡꯅ ꯑꯃꯨꯛꯇ ꯍꯣꯟꯇꯣꯛꯄꯤꯌꯨ꯫ ꯀꯅꯥꯅꯣ ꯐꯤꯉꯧ ꯁꯦꯠꯂꯒ ꯏꯃꯥꯕꯨ ꯀꯧꯏ ꯍꯥꯏꯔꯤꯕꯁꯤꯕꯨ? ꯅꯆꯥ ꯅꯅꯥꯛꯇ ꯂꯩꯔꯤꯉꯩ ꯏꯃꯥꯕꯨ ꯄꯨꯒꯗꯕ ꯀꯅꯥꯁꯨ ꯂꯩꯇꯦ꯫ ꯏꯃꯥ, ꯁꯤ ꯅꯆꯥꯒꯤ ꯌꯦꯠ ꯊꯪꯕ ꯈꯨꯗꯥꯡꯁꯤꯗ ꯏꯃꯥꯒꯤ ꯈꯨꯠ ꯑꯅꯤꯗꯨꯅ ꯁꯦꯠꯅ ꯄꯥꯏꯔꯒ ꯌꯥꯜꯂꯨ꯫ ꯃꯍꯥꯛꯅ ꯀꯧꯔꯕꯁꯨ ꯏꯃꯥ ꯆꯠꯄ ꯌꯥꯗꯦ꯫ ꯅꯆꯥ ꯇꯣꯂꯦꯟ ꯂꯩꯔꯤꯕꯁꯤꯗꯤ ꯏꯃꯥ꯫ ꯅꯆꯥꯒꯤ ꯁꯥꯃ ꯄꯥꯡꯒꯜꯅ ꯉꯝꯂꯕꯗꯤ ꯃꯍꯥꯛꯄꯨ ꯊꯩꯔꯒ ꯏꯃꯥꯕꯨ ꯏꯅꯥꯛꯇ ꯐꯥꯔꯒ ꯊꯝꯖꯒꯦ꯫ ꯃꯍꯥꯛꯅ ꯉꯝꯂꯕꯗꯤ ꯏꯃꯥꯕꯨ ꯄꯨꯅꯕ ꯍꯣꯠꯅꯖꯧ꯫ ꯁꯦ ꯏꯃꯥ, ꯅꯆꯥꯒꯤ ꯌꯦꯠ ꯊꯪꯕ ꯈꯨꯗꯥꯡ ꯑꯁꯤꯗ ꯁꯦꯠꯅ ꯑꯃꯨꯛꯇꯪ ꯌꯥꯜꯂꯨ꯫" ꯇꯣꯂꯦꯟ ꯃꯈꯨꯠ ꯌꯦꯠ ꯑꯗꯣ ꯀꯟꯅ ꯃꯨꯛꯏ꯫ ꯑꯗꯨꯒ ꯃꯃꯥꯒꯤ ꯃꯈꯨꯠ ꯑꯅꯤꯗꯨꯅ ꯃꯍꯥꯛꯀꯤ ꯃꯈꯨꯠ ꯌꯦꯠ ꯊꯪꯕꯒꯤ ꯈꯨꯗꯥꯡ ꯑꯗꯨꯗ ꯆꯦꯠꯅ ꯄꯥꯏꯍꯜꯂꯒ ꯌꯥꯜꯍꯜꯂꯤ꯫ ꯃꯔꯝꯗꯤ ꯃꯍꯥꯛꯅ ꯈꯪ, ꯊꯋꯥꯏꯅ ꯄꯣꯟꯊꯥ ꯄꯤꯔꯝꯗꯥꯏ, ꯍꯛꯆꯥꯡꯗꯒꯤ ꯊꯣꯛꯂꯛꯂꯝꯗꯥꯏ ꯃꯇꯝ ꯑꯁꯤ ꯈꯨꯖꯤꯜ ꯈꯨꯅꯥꯟꯊꯣꯛ ꯅꯥꯟꯊꯣꯛꯀꯜꯂꯤ ꯍꯥꯏꯕꯗꯨ꯫ ꯏꯊꯥ ꯍꯦꯛ ꯊꯥꯖꯔꯨꯗꯅ ꯃꯃꯥꯒꯤ ꯊꯧꯗꯧ ꯉꯁꯤ ꯊꯣꯛꯀꯗꯕꯒꯤ ꯃꯃꯤ ꯎꯔꯛꯄꯁꯤꯗ ꯇꯣꯂꯦꯟꯗꯤ ꯀꯣꯛꯆꯥꯎꯕꯤ ꯀꯥꯔꯤ꯫ ꯅꯤꯄꯥ ꯑꯣꯏꯕ ꯍꯧꯅꯁꯥ ꯄꯨꯛꯅꯤꯡ ꯅꯨꯡꯉꯥꯏꯇꯕ, ꯋꯥꯈꯜ ꯁꯨꯛꯊꯕ ꯀꯌꯥ ꯂꯩꯔꯕꯁꯨ ꯊꯃꯣꯏꯅꯨꯡꯗ ꯂꯣꯠꯁꯤꯟꯅ ꯃꯥꯏꯊꯣꯡꯗ ꯇꯣꯉꯥꯟꯕ ꯁꯛꯂꯣꯟ ꯑꯃ ꯂꯧꯅ ꯂꯩꯕ ꯍꯥꯏꯕꯁꯤꯃꯗꯤ ꯍꯧꯅꯁꯥꯅꯤ꯫ ꯃꯃꯥ ꯊꯥꯔꯤꯛꯊꯥꯗꯣ ꯁꯣꯔ ꯆꯥꯎꯅ ꯆꯥꯎꯅ ꯍꯣꯡꯒꯠꯂꯛꯏ꯫ ꯑꯗꯨꯒ, "ꯏꯃꯥꯒꯤ ꯏꯕꯨꯡꯉꯣ, ꯏꯃꯥꯒꯤ ꯏꯕꯨꯡꯉꯣ, ꯏꯃꯥꯕꯨ ꯀꯧꯔꯦ, ꯏꯃꯥꯕꯨ ꯀꯧꯔꯦ꯫ ꯐꯤꯉꯧ ꯁꯦꯠꯄꯁꯦ ꯃꯃꯥꯏꯁꯦ ꯍꯥꯏꯗꯣꯔꯛꯄꯗ ꯃꯃꯥꯏꯁꯤ ꯏꯕꯨꯡꯉꯣ ꯈꯨꯃꯥꯏ ꯑꯣꯏꯅ ꯄꯥꯜꯂꯤꯅꯤ꯫ ꯁꯤꯠ ꯅꯥꯜꯂꯤ꯫ ꯏꯃꯥ ꯀꯧꯔꯦ, ꯏꯃꯥ ꯀꯧꯔꯦ꯫" ꯇꯣꯂꯦꯟꯅ ꯃꯃꯥ ꯑꯗꯨꯕꯨ ꯃꯈꯨꯠ ꯅꯥꯝꯃꯅ ꯀꯣꯜꯂꯤ, ꯃꯈꯨꯗꯥꯡ ꯑꯗꯨꯗ ꯄꯥꯏꯍꯜꯂꯤ꯫ "ꯏꯃꯥ, ꯏꯃꯥ, ꯂꯨꯁꯤ, ꯅꯪꯕꯨ ꯀꯩꯗꯧꯔꯤꯕꯒꯦꯅꯦ ꯅꯪꯕꯣ? ꯅꯪꯕꯨ ꯑꯃꯨꯛꯇꯗꯤ ꯆꯪꯉꯛꯎ ꯀꯩꯗꯧꯕꯒꯦ?" ꯂꯨꯁꯤꯅ ꯃꯌꯥꯏ ꯀꯥ ꯑꯃꯗꯤ ꯃꯈꯣꯏ ꯀꯥꯗꯨꯒꯤ ꯊꯣꯡꯖꯤꯟ ꯃꯄꯥꯟ ꯑꯗꯨ ꯐꯥꯎ ꯈꯨꯠꯁꯨ ꯂꯩꯈꯥꯝ ꯃꯩꯈꯨ ꯑꯗꯨ ꯎꯔꯪ ꯎꯔꯪ ꯍꯧꯗꯅ ꯃꯍꯥꯛꯅ ꯇꯥꯜꯂꯤꯕꯅꯤ꯫ ꯂꯥꯏ ꯐꯠꯇꯕ ꯆꯪꯂꯛꯂꯕꯁꯨ ꯍꯥꯏꯗꯅ ꯃꯗꯨ ꯊꯣꯡꯖꯤꯟ ꯄꯥꯟꯅ ꯊꯝꯂꯝꯂꯦ ꯍꯥꯏꯔꯒ ꯃꯃꯥꯒꯤ ꯃꯅꯥꯛ ꯇꯝꯅ ꯆꯪꯉꯛꯏ꯫ "ꯏꯃꯥ, ꯏꯃꯥꯁꯤ ꯀꯔꯤꯅꯣ ꯇꯧꯔꯤꯕꯁꯤꯕꯨ ꯏꯕꯨꯡ? ꯏꯕꯨꯡ, ꯑꯃꯨꯛꯇꯗꯤ ꯄꯥꯝꯕꯩ ꯑꯃꯗꯤ ꯇꯧꯕꯤꯌꯨ ꯀꯩꯗꯧꯕꯒꯦ ꯏꯕꯨꯡ? ꯅꯆꯥꯅꯤꯄꯥ ꯂꯥꯏꯉꯝꯅ ꯂꯥꯛꯇ꯭ꯔꯤ ꯐꯥꯎꯕꯗꯤ ꯃꯕꯣꯛ ꯑꯁꯤ ꯈꯥꯝꯕꯤꯌꯨ ꯏꯕꯨꯡ꯫ ꯅꯆꯥꯅꯤꯄꯥ ꯂꯥꯏꯉꯝꯅ ꯂꯥꯛꯇ꯭ꯔꯤꯉꯩꯗ ꯊꯧꯗꯣꯛ ꯑꯁꯤ ꯊꯣꯛꯈꯤꯕ ꯇꯥꯔꯕꯗꯤ ꯅꯆꯥꯒꯤ ꯈꯥꯝꯕꯤꯌꯨ ꯏꯕꯨꯡ꯫" ꯂꯨꯁꯤ ꯑꯗꯨꯁꯨ ꯑꯣꯛ ꯈꯣꯡꯅ ꯀꯞꯄꯤ꯫ ꯇꯣꯂꯦꯟꯅ, "ꯐꯔꯦ꯫ ꯏꯃꯥ, ꯅꯆꯥ ꯑꯩꯉꯣꯟꯗ ꯋꯥꯔꯧꯕꯤꯒꯅꯨꯀꯣ ꯏꯃꯥ꯫" ꯑꯁꯤ ꯍꯥꯏꯔꯒ ꯇꯣꯂꯦꯟ ꯁꯦꯠꯂꯤꯕ ꯈꯨꯗꯩ ꯑꯗꯨꯒꯤ ꯃꯊꯛꯇ ꯈ꯭ꯋꯥꯡꯁꯦꯠ ꯑꯣꯏꯅ ꯁꯦꯠꯂꯤꯕ ꯈꯨꯗꯩ ꯑꯗꯨ ꯂꯧꯊꯣꯔꯛꯂꯤ꯫ ꯑꯗꯨꯒ ꯃꯃꯥꯒꯤ ꯃꯕꯨꯛ ꯆꯥꯅꯤꯡ ꯃꯈ꯭ꯋꯥꯡ ꯃꯔꯝ ꯑꯗꯨꯗ ꯃꯍꯥꯛꯅ ꯃꯕꯨꯛ ꯆꯥꯅꯤꯡ ꯃꯈ꯭ꯋꯥꯡ ꯃꯔꯝ ꯑꯗꯨꯗ ꯃꯍꯥꯛꯅ ꯁꯦꯠꯅ ꯀꯤꯁꯤ ꯊꯥꯔꯝꯃꯤ꯫ "ꯏꯃꯥ, ꯅꯆꯥ ꯇꯣꯂꯦꯟ ꯂꯩꯔꯤꯕꯁꯤꯗꯤ ꯏꯃꯥ꯫ ꯁꯦ, ꯅꯤꯡꯁꯥ ꯁꯣꯔ ꯇꯞꯅ ꯍꯣꯟꯊꯔꯣ ꯏꯃꯥ꯫ ꯅꯆꯥ ꯇꯣꯂꯦꯟꯅ ꯐꯥꯔꯕꯅꯤ ꯏꯃꯥ꯫" ꯑꯁꯨꯝꯅ ꯇꯧꯕꯗꯒꯤ ꯑꯉꯛꯄ ꯐꯪꯅ ꯊꯥꯔꯤꯛꯊ ꯉꯥꯏꯍꯥꯛꯀꯤ ꯃꯃꯥꯡꯗ ꯁꯨꯔꯪ ꯐꯥꯔꯣꯜ ꯂꯣꯜꯂꯝꯕ, ꯁꯣꯔ ꯆꯥꯅꯤꯡ ꯆꯃꯥꯡ ꯁꯝꯅꯗꯅ ꯁꯣꯔ ꯃꯄꯤ ꯍꯣꯜꯂꯝꯕ, ꯃꯃꯤꯠꯇ ꯃꯁꯤꯡ ꯃꯔꯥꯡ ꯑꯣꯏꯔꯝꯕꯗꯣ ꯐꯈ꯭ꯔꯕ ꯃꯥꯜꯂꯤ꯫ ꯇꯨꯃꯤꯟꯅ ꯁꯣꯔ ꯆꯥꯅꯤꯡ ꯇꯥꯅ ꯍꯣꯟꯊꯔꯒ ꯃꯆꯥꯅꯤꯄꯥ ꯂꯥꯏꯉꯝꯒꯤ ꯃꯈꯨꯗꯥꯡ ꯄꯥꯏꯔꯝꯕ ꯃꯈꯨꯠ ꯑꯗꯨ ꯊꯥꯗꯣꯛꯂꯒ ꯏꯔꯦꯟꯖꯅ ꯄꯣꯊꯥꯈ꯭ꯔꯦ꯫ ꯂꯨꯁꯤ ꯑꯗꯨꯁꯨ ꯀꯣꯛꯆꯥꯎꯕꯤ ꯀꯥꯔꯝꯕꯗꯨ ꯈꯪꯍꯟ ꯍꯟꯊꯩ꯫ ꯂꯨꯁꯤꯅ, "ꯏꯕꯨꯡ, ꯐꯔꯒꯗ꯭ꯔꯥ? ꯏꯃꯥꯁꯤ ꯀꯔꯤꯁꯨ ꯇꯧꯔꯔꯣꯏꯗ꯭ꯔꯥ?" ꯇꯣꯂꯦꯟꯅ, "ꯏꯃꯥꯁꯤ ꯀꯔꯤꯁꯨ ꯇꯧꯔꯔꯣꯏ꯫ ꯁꯦ, ꯀꯥꯡꯈꯜ ꯑꯁꯤ ꯌꯦꯞꯁꯟꯕꯤꯌꯨ꯫ ꯅꯍꯥꯛ ꯉꯁꯤꯗꯤ ꯏꯃꯥꯒꯤ ꯃꯅꯥꯛꯇ ꯄꯣꯊꯥꯔꯨꯔꯒꯅꯨ꯫ ꯂꯥꯛꯂꯣ, ꯑꯁꯣꯝꯗ ꯍꯤꯞꯂꯨꯔꯁꯤ꯫ ꯀꯔꯤꯁꯨ ꯊꯣꯏꯗꯣꯛꯄ ꯏꯃꯥꯁꯤ ꯇꯧꯔꯔꯣꯏ꯫ ꯏꯔꯦꯟꯖꯅ ꯃꯍꯥꯛ ꯄꯣꯊꯥꯔꯒꯅꯤ꯫ ꯍꯌꯦꯡ ꯅꯣꯡꯐꯨꯟ ꯉꯥꯟꯗ꯭ꯔꯤ ꯐꯥꯎꯕꯗꯤ ꯃꯤꯀꯞ ꯊꯣꯔꯛꯂꯔꯣꯏꯗꯕꯅꯤ ꯏꯃꯥꯁꯤ꯫ ꯑꯩꯒꯤ ꯈ꯭ꯋꯥꯡꯁꯤ ꯃꯁꯤ ꯑꯁꯤꯅ ꯆꯦꯠꯅ ꯃꯍꯥꯛ ꯌꯦꯠꯁꯤꯟꯗꯨꯅ ꯄꯨꯟꯁꯤꯟꯈ꯭ꯔꯕꯅꯤ꯫ ꯏꯃꯥꯒꯤ ꯊꯋꯥꯏ ꯃꯤꯔꯦꯜꯁꯤ ꯏꯪꯅ ꯇꯞꯅ ꯗꯤꯍꯦ ꯃꯅꯨꯡ ꯑꯁꯤꯗ ꯄꯣꯊꯥꯈ꯭ꯔꯕꯅꯤ ꯂꯨꯁꯤ꯫" ꯑꯗꯨꯒ ꯃꯈꯣꯏꯒꯤ ꯃꯃꯥꯒꯤ ꯐꯝꯗꯨꯗꯒꯤ ꯊꯣꯔꯛꯂꯤ꯫ ꯂꯨꯁꯤꯅ, "ꯏꯕꯨꯡ, ꯏꯕꯨꯡꯅ ꯉꯁꯤ ꯁꯥꯟꯅꯔꯤꯕ ꯀꯨꯝꯍꯩ ꯑꯁꯤꯕꯨ ꯀꯔꯤꯅꯣ? ꯅꯍꯥꯛꯀꯤ ꯍꯦꯛ ꯅꯃꯥꯃꯛꯄꯨ ꯁꯤꯒꯗꯕꯒꯤ ꯏꯕꯨꯡ ꯅꯪꯅ ꯇꯔꯥꯏꯅ ꯀꯟꯕ ꯉꯝꯂꯤꯕꯕꯨ ꯏꯕꯨꯡꯅ ꯌꯦꯡꯗꯨꯅ ꯊꯧꯑꯣꯏꯗꯕ ꯃꯇꯧ ꯎꯠꯇꯨꯅ ꯂꯩꯕ ꯉꯝꯂꯤꯕꯗꯤ ꯀꯔꯤꯅꯣ ꯏꯕꯨꯡ? ꯇꯁꯦꯡꯅ ꯏꯕꯨꯡ, ꯏꯃꯥ ꯑꯁꯤꯕꯨ ꯏꯕꯨꯡꯅ ꯁꯤꯍꯟꯈꯤꯕ ꯄꯥꯝꯕ꯭ꯔꯥ ꯏꯕꯨꯡ? ꯑꯩꯒꯤꯗꯤ ꯏꯃꯤꯠꯇ ꯏꯃꯥꯃꯛ ꯎꯕ ꯐꯪꯖꯗꯕꯅꯤꯅ, ꯑꯩꯒꯤ ꯑꯄꯣꯛꯄ ꯏꯃꯥꯃꯛꯅꯤ ꯈꯟꯖꯅ ꯅꯨꯡꯁꯤꯅ ꯑꯩꯒꯤ ꯄꯣꯛꯐꯝ ꯌꯨꯝꯐꯝ ꯑꯁꯤꯗ ꯂꯩꯃꯤꯟꯅꯔꯤꯕꯅꯤ ꯏꯕꯨꯡ꯫ ꯑꯗꯨꯝꯅ ꯈꯛ ꯇꯧꯕꯤꯒꯅꯨ ꯏꯕꯨꯡ꯫ ꯏꯃꯥꯁꯤ ꯄꯨꯟꯁꯤ ꯅꯨꯡꯁꯥꯡꯍꯟꯕꯤꯌꯨꯅꯦ ꯏꯕꯨꯡ꯫" ꯇꯣꯂꯦꯟꯅ ꯂꯨꯁꯤꯕꯨ ꯃꯊꯥꯅꯨꯡꯗ ꯀꯣꯟꯁꯤꯜꯂꯒ ꯃꯄꯤ ꯇꯩꯊꯣꯛꯅ ꯃꯍꯥꯛꯁꯨ ꯃꯃꯤꯠꯇ ꯃꯄꯤ ꯇꯥꯅ ꯑꯁꯨꯝꯅ ꯍꯥꯏ, "ꯂꯨꯁꯤ, ꯇꯥꯏꯕꯪ ꯄꯥꯟꯕ ꯃꯄꯨ ꯃꯍꯥꯛꯀꯤ ꯀꯨꯝꯍꯩ ꯍꯥꯏꯁꯦ, ꯇꯥꯏꯕꯪ ꯄꯥꯟꯕ, ꯇꯥꯏꯕꯪ ꯁꯦꯝꯃꯤꯕ ꯃꯄꯨ ꯃꯍꯥꯛꯀꯤ ꯀꯨꯝꯍꯩꯅꯤ꯫ ꯃꯁꯤꯕꯨ ꯑꯩꯅ ꯁꯦꯝꯗꯣꯛꯂꯨꯕ ꯉꯝꯕ ꯅꯠꯇꯦꯅꯦ꯫ ꯊꯋꯥꯏ ꯄꯥꯟꯕ ꯃꯤꯑꯣꯏ ꯄꯣꯛ ꯑꯣꯏꯅ ꯄꯣꯛꯂꯨꯔꯕꯗꯤ ꯅꯣꯡꯃ ꯅꯠꯇ꯭ꯔꯒ ꯅꯣꯡꯃ ꯁꯤꯕ ꯍꯥꯏꯕꯁꯤ ꯍꯧꯅꯁꯥꯅꯤ꯫ ꯑꯁꯤꯕ ꯃꯁꯥ ꯉꯥꯛꯇꯅꯤ꯫ ꯏꯁꯥ ꯏꯁꯥꯅ ꯇꯥꯏꯕꯪꯄꯥꯜꯗ ꯈꯣꯡꯗꯥꯔꯛꯂꯤꯕꯁꯤ ꯃꯄꯨ ꯃꯍꯥꯛꯀꯤ ꯀꯨꯝꯍꯩꯒꯤ ꯁꯔꯨꯛ ꯑꯃ ꯑꯣꯏꯅ ꯍꯤꯡꯂꯔꯤꯕ ꯉꯥꯛꯇꯅꯤ꯫ ꯏꯃꯥ ꯃꯍꯥꯛꯀꯤ ꯗꯤꯍꯦ ꯑꯁꯤ ꯂꯣꯏꯁꯤꯜꯂꯛꯂꯤ꯫ ꯏꯃꯥꯒꯤ ꯍꯛꯆꯥꯡ ꯑꯁꯤ ꯃꯄꯨꯡ ꯃꯔꯩ ꯐꯥꯅ ꯃꯥꯡ ꯇꯥꯛꯄ ꯍꯥꯏꯕꯗꯨ ꯑꯣꯏꯁꯤꯜꯂꯛꯂꯤ꯫ ꯍꯛꯆꯥꯡ ꯗꯤꯍꯦ ꯃꯍꯥꯛꯅ ꯂꯣꯏꯁꯤꯜꯂꯛꯂꯕꯗꯤ ꯊꯋꯥꯏ ꯃꯍꯥꯛꯅ ꯍꯛꯆꯥꯡꯅꯨꯡꯗ ꯂꯩꯌꯨ ꯀꯧꯕ ꯌꯥꯔꯔꯣꯏ꯫ ꯃꯇꯝ ꯄꯨꯝꯅꯃꯛꯇ ꯑꯁꯦꯡꯕ ꯇꯥꯟꯖꯥ ꯌꯦꯡꯗꯨꯅ ꯃꯄꯥꯜ ꯊꯣꯛꯀꯗꯕꯒꯤ ꯍꯣꯠꯅꯔꯛꯀꯅꯤ꯫ ꯏꯃꯥ ꯃꯍꯥꯛꯀꯤ ꯑꯔꯣꯏꯕ ꯃꯇꯝ ꯌꯧꯔꯛꯂꯕ ꯃꯇꯝꯗ ꯑꯩꯅ ꯀꯔꯤꯒꯤꯗꯤ ꯄꯟꯊꯔꯨꯒꯅꯤ? ꯅꯨꯡꯉꯥꯏꯅ ꯃꯍꯥꯛꯁꯨ ꯃꯄꯨ ꯃꯍꯥꯛꯀꯤ ꯈꯨꯌꯥꯠ ꯇꯥꯟꯈꯤꯁꯅꯨ꯫ ꯑꯩꯒꯤꯁꯨ ꯃꯉꯥꯏ, ꯅꯪꯒꯤꯁꯨ ꯃꯉꯥꯏ, ꯑꯔꯣꯏꯕ ꯃꯇꯝ ꯑꯣꯏꯔꯛꯄꯗ ꯏꯁꯥ ꯏꯁꯥꯅ ꯍꯔꯥꯎꯖꯅ ꯃꯗꯨꯕꯨ ꯂꯧꯁꯤꯟꯖꯒꯗꯕꯅꯤ꯫ ꯑꯁꯤꯕꯨ ꯃꯍꯥꯛꯇ ꯌꯥꯖꯒꯗꯕꯅꯤ꯫ ꯑꯩ ꯅꯪꯒꯤꯁꯨ ꯆꯥꯛꯊꯨꯡ ꯂꯩꯔꯤꯅꯤ꯫ ꯁꯤꯒꯗꯕ ꯃꯇꯝ ꯑꯗꯨꯕꯨ ꯊꯦꯡ ꯏꯁꯥ ꯏꯁꯥꯒꯤ ꯊꯧꯗꯥꯡ ꯇꯥꯏꯕꯪꯄꯥꯜ ꯑꯁꯤꯗ ꯂꯣꯏꯔꯕꯗ, ꯏꯁꯥꯒꯤ ꯃꯇꯝ ꯂꯣꯏꯔꯕꯗ ꯃꯈꯥ ꯇꯥꯅ ꯍꯤꯡꯊꯔꯨꯕꯒꯤ ꯀꯔꯤ ꯃꯊꯧ ꯇꯥꯏ? ꯃꯄꯨ ꯃꯍꯥꯛꯀꯤ ꯑꯆꯧꯕ ꯄꯥꯞ ꯆꯦꯟꯕꯗꯨ ꯄꯥꯝꯕ꯭ꯔꯥ? ꯅꯪꯅ ꯈꯪꯗꯕ ꯀꯌꯥꯁꯨ ꯂꯩꯔꯤ꯫ ꯍꯥꯏꯔꯤꯕ ꯃꯈꯩ, ꯇꯝꯂꯤꯕ ꯃꯈꯩ ꯂꯣꯏꯕ ꯅꯥꯏꯔꯔꯣꯏ ꯂꯨꯁꯤ꯫ ꯁꯦ, ꯁꯦ, ꯄꯣꯊꯥꯔꯣ꯫ ꯑꯍꯤꯡ ꯀꯌꯥ ꯇꯨꯝꯗꯅ ꯅꯍꯥꯛ ꯏꯃꯥ ꯑꯁꯣꯟꯕꯤꯁꯤꯒꯤ ꯊꯧꯒꯜ ꯇꯧꯔꯛꯄꯗ ꯋꯥꯖꯔꯤꯕꯅꯤ꯫ ꯉꯁꯤꯗꯤ ꯄꯣꯊꯥꯖꯔꯣꯀꯣ꯫ ꯂꯨꯁꯤꯅ, "ꯏꯕꯨꯡ, ꯑꯗꯨꯒ ꯃꯇꯧ ꯀꯔꯝꯅꯅꯣ ꯏꯕꯨꯡꯒꯤ ꯈ꯭ꯋꯥꯡꯁꯦꯠ ꯑꯁꯤꯅ ꯏꯃꯥꯒꯤ ꯃꯁꯥꯗ ꯌꯦꯠꯁꯤꯟꯕ ꯃꯇꯝꯗ ꯏꯃꯥ ꯑꯁꯤ ꯇꯨꯃꯤꯟꯅ ꯂꯩꯁꯤꯟꯈ꯭ꯔꯤꯕꯗꯤ?" ꯇꯣꯂꯦꯟꯅ, "ꯍꯥ ꯍꯥ, ꯂꯨꯁꯤ, ꯑꯩꯒꯤ ꯏꯁꯥꯗ ꯐꯤ ꯊꯣꯡꯅꯔꯤꯕ ꯈ꯭ꯋꯥꯡꯁꯦꯠ ꯃꯁꯤ ꯑꯁꯤ ꯇꯔꯥꯏꯕ ꯅꯠꯇꯦꯅꯦ꯫ ꯃꯁꯤꯒꯤꯁꯨ ꯃꯇꯤꯛ ꯃꯌꯥꯏ ꯆꯥꯎꯏ꯫ ꯊꯋꯥꯏ ꯃꯤꯒ ꯊꯥꯒ ꯇꯔꯨꯛꯃꯛ ꯂꯣꯏꯅꯕꯒ ꯇꯔꯦꯠꯃꯛ ꯃꯈꯣꯏꯕꯨ ꯐꯥꯖꯤꯟ ꯄꯨꯟꯁꯤꯟꯕ ꯉꯝꯃꯤ꯫ ꯃꯗꯨꯃꯛꯅ ꯑꯩꯒꯤ ꯁꯥ ꯃꯄꯥꯡꯒꯜꯁꯨ ꯄꯤꯅꯕꯤꯔꯤꯕꯅꯤ, ꯈ꯭ꯋꯥꯡꯁꯦꯠ ꯑꯁꯤ ꯂꯣꯏꯅꯕꯅ꯫ ꯃꯗꯨꯕꯨ ꯂꯧꯊꯣꯛꯂꯦ ꯍꯥꯏꯔꯒ ꯑꯩꯒꯤ ꯏꯃꯥꯁꯤꯕꯨ ꯃꯁꯨ ꯅꯨꯄꯥꯅ ꯍꯜꯂꯛꯄ ꯐꯥꯎꯕꯗꯪꯗꯤ ꯋꯥꯔꯕꯁꯨ ꯋꯥꯅ ꯇꯥꯏꯕꯪꯄꯥꯟꯁꯤꯗ ꯂꯩꯖꯔꯁꯅꯨ ꯍꯥꯏꯗꯅ ꯏꯃꯥꯒꯤ ꯃꯈ꯭ꯋꯥꯡꯗ ꯀꯤꯁꯤꯟꯕꯗꯒꯤ ꯇꯥꯏꯕꯪ ꯍꯛꯆꯥꯡꯗꯒꯤ ꯃꯄꯥꯟꯂꯣꯝꯗ ꯊꯣꯛꯀꯗꯕꯒꯤ ꯍꯣꯠꯅꯔꯤꯕ ꯊꯋꯥꯏ ꯃꯤꯔꯦꯜ ꯃꯍꯥꯛ ꯑꯗꯨ ꯐꯥꯖꯤꯜꯂꯦ ꯍꯥꯏꯔꯒ ꯌꯣꯠꯂꯤꯡ ꯊꯥꯡꯕꯒꯨꯝ ꯊꯥꯡꯗꯨꯅ ꯏꯃꯥꯒꯤ ꯗꯤꯍꯦ ꯑꯁꯤꯗ ꯊꯝꯂꯤꯕꯅꯤ ꯑꯩꯅ꯫ ꯐꯔꯦꯁꯤ, ꯄꯣꯊꯥꯔꯁꯤ ꯂꯨꯁꯤ꯫ ꯅꯪꯁꯨ ꯋꯥꯔꯤꯅꯤ, ꯑꯩꯁꯨ ꯏꯁꯥꯁꯦ ꯍꯟꯗꯛ ꯃꯔꯛꯇꯤ ꯏꯇꯦꯛ ꯇꯦꯛꯏ꯫ ꯄꯣꯊꯥꯔꯁꯤꯀꯣ꯫" ꯃꯇꯩ ꯃꯅꯥꯎ ꯑꯗꯨ ꯅꯤꯡꯉꯥꯏꯗꯨꯅ ꯈꯣꯝꯂꯦꯟ ꯇꯨꯡꯍꯟ ꯇꯥꯟꯈ꯭ꯔꯦ꯫ ꯅꯨꯃꯤꯗꯥꯡꯒꯤ ꯃꯇꯝ ꯑꯁꯤꯗ ꯅꯥꯀꯜ ꯑꯁꯣꯝꯗ ꯂꯥꯏꯉꯝ ꯑꯗꯨ ꯃꯍꯥꯛ ꯆꯥꯎꯔꯕ ꯅꯨꯡꯒꯨꯝ ꯆꯤꯡꯖꯥꯎꯗꯨꯗꯒꯤ ꯑꯋꯥꯡ ꯄꯥꯡꯅ ꯁꯨꯝ ꯂꯥꯛꯄꯅ ꯅꯨꯃꯤꯗꯥꯡ ꯃꯇꯝ ꯑꯁꯤ ꯄꯣꯊꯥꯗꯨꯅ ꯂꯥꯛꯄꯅꯤ꯫ ꯍꯧꯖꯤꯛ ꯈꯛꯇꯗ ꯃꯍꯥꯛ ꯌꯧꯔꯔꯤ ꯌꯥꯏꯈꯨꯜ ꯍꯥꯏꯔꯤꯕ ꯈꯨꯜ ꯑꯗꯨ꯫ ꯄꯨꯡꯃꯥꯡ ꯃꯥꯡ ꯇꯥꯛꯏ꯫ ꯃꯨꯁꯤꯟ ꯃꯨꯅ ꯈꯥꯝꯕꯤ ꯃꯩ ꯑꯔꯥꯕꯅ ꯆꯥꯛꯈꯤꯕꯒꯨꯝ ꯈꯨꯜ ꯑꯗꯨ ꯇꯪꯒꯣꯏ ꯇꯥꯕꯅꯤ꯫ ꯃꯍꯥꯛꯅ ꯌꯥꯏꯈꯨꯜꯅꯤ ꯍꯥꯏꯕ ꯈꯪꯕꯃꯛꯇꯗ ꯃꯁꯥꯗ ꯇꯨꯁꯨ ꯃꯃꯤꯠꯇ ꯍꯧꯈ꯭ꯔꯕ ꯋꯥꯔꯤ ꯀꯌꯥꯁꯨ ꯎꯔꯛꯏ꯫ ꯊꯥꯕꯜꯒꯤ ꯃꯉꯥꯜꯅ ꯃꯄꯨꯡ ꯐꯥꯅ ꯐꯔꯛꯄ ꯃꯇꯝ ꯑꯁꯤꯗ ꯂꯥꯏꯉꯝ ꯌꯥꯏꯈꯨꯜ ꯌꯧꯔꯦ꯫ ꯍꯣ, ꯌꯥꯏꯈꯨꯜ꯫ ꯑꯩꯅ ꯄꯤꯛꯇ꯭ꯔꯨꯛ ꯄꯤꯛꯂꯤꯉꯩ ꯃꯇꯝꯗ ꯑꯩꯈꯣꯏꯒ ꯈꯨꯟ ꯊꯪꯅꯗꯨꯅ ꯂꯩꯔꯝꯈꯤꯕ ꯃꯐꯝ ꯌꯥꯏꯈꯨꯜ ꯍꯧꯖꯤꯛꯇꯤ ꯃꯥꯡ ꯇꯥꯛꯂꯕ꯫ ꯁꯦꯟꯖꯤꯡꯒꯤ ꯀꯣꯟꯌꯥꯏ ꯃꯍꯥꯛꯁꯨ ꯃꯐꯝ ꯑꯁꯤꯗ ꯑꯩꯒꯤ ꯄꯥꯕꯅ ꯃꯥꯡꯍꯟꯈꯤꯕꯅꯤ꯫ ꯌꯥꯏꯈꯣꯜ ꯃꯍꯥꯛꯃꯛꯀ ꯂꯣꯏꯅꯗꯨꯅ ꯌꯥꯏ ꯑꯅꯤ ꯑꯁꯤꯕꯨ ꯂꯣꯏꯁꯤꯟꯈꯤꯕꯅꯤ꯫ ꯃꯐꯝ ꯑꯁꯤꯗꯒꯤ ꯅꯣꯡꯄꯣꯛ ꯄꯥꯡꯅ ꯆꯠꯂꯦ ꯍꯥꯏꯔꯒ ꯑꯩ ꯄꯣꯛꯅꯐꯝ ꯁꯅꯥ ꯈꯨꯜ ꯑꯗꯨ ꯌꯧꯔꯒꯅꯤ ꯍꯥꯏꯕ꯫ ꯃꯐꯝ ꯑꯗꯨꯗꯗꯤ ꯏꯅꯨꯡ ꯇꯩꯅ ꯉꯥꯜꯂꯕ ꯀꯥꯟꯗ ꯑꯣꯏꯅ ꯌꯧꯔꯔꯒꯦ꯫ ꯍꯧꯖꯤꯛ ꯆꯠꯂꯨꯕꯗ ꯈꯨꯗꯣꯡ ꯆꯥꯔꯔꯣꯏ꯫ ꯉꯁꯤꯗꯤ ꯃꯁꯤ ꯇꯝꯊꯤꯅ ꯁꯣꯛꯄꯜꯂꯕ ꯌꯥꯏꯈꯨꯜ ꯑꯁꯤꯒꯤ ꯃꯐꯝ ꯑꯃꯗ ꯏꯔꯦꯟꯖꯅ ꯄꯣꯊꯥꯐꯝ ꯂꯧꯗꯨꯅ ꯂꯩꯔꯦ꯫ ꯂꯥꯏꯉꯝ ꯑꯗꯨ ꯃꯂꯪ ꯄꯥꯟꯗꯨꯗꯒꯤ ꯄꯥꯏꯊꯔꯛꯂꯝꯃꯤ꯫ ꯂꯩꯃꯥꯏꯗ ꯃꯈꯣꯡ ꯈꯣꯡꯗꯥꯕꯅ ꯅꯦ ꯇꯥꯏ꯫ ꯃꯁꯥꯗꯣ ꯋꯥꯔꯨꯕꯗꯒꯤ ꯁꯣꯔ ꯈꯪꯁꯥꯡ ꯁꯥꯡꯅ ꯍꯣꯟꯗꯣꯛꯏ꯫ ꯀꯌꯥꯗꯤ ꯅꯨꯡꯉꯥꯏꯔꯦꯁꯦ ꯃꯥꯂꯦꯝ ꯂꯩꯃ ꯏꯃꯥ ꯃꯍꯥꯛꯇ ꯈꯣꯡꯅꯦꯠꯅꯕꯁꯤ꯫ ꯄꯣꯊꯥꯐꯝꯁꯨ ꯃꯍꯥꯛꯅꯤ, ꯌꯣꯛꯄꯤꯕꯁꯨ ꯃꯍꯥꯛꯅꯤ, ꯅꯥꯎꯌꯣꯛ ꯅꯥꯀꯣꯟꯕꯁꯨ ꯏꯃꯥ ꯃꯍꯥꯛꯅꯤ, ꯃꯥꯂꯦꯝ ꯂꯩꯃ ꯏꯃꯥ꯫ ꯑꯁꯨꯝꯅ ꯂꯩ꯫ ꯃꯐꯝ ꯑꯁꯤꯗ ꯍꯦꯛ ꯈꯣꯡꯗꯥꯕꯒ ꯃꯁꯥꯗꯨ ꯅꯦ ꯇꯥꯖꯔꯦ ꯍꯥꯏꯔꯕꯁꯨ ꯃꯐꯝ ꯑꯁꯤꯒꯤ ꯑꯀꯣꯏꯕꯗ ꯃꯍꯧꯁꯥꯒ ꯏꯃꯥꯟ ꯃꯥꯟꯅꯗꯕ, ꯑꯇꯣꯞꯄ ꯃꯐꯝꯒ ꯃꯥꯟꯅꯗꯕ ꯊꯧꯑꯣꯡ ꯈꯔ ꯑꯃꯗꯤ ꯃꯍꯥꯛꯅ ꯎꯕ ꯐꯪꯂꯝꯃꯤ꯫ ꯑꯀꯣꯏꯕꯁꯤꯗ ꯇꯥꯡꯒꯣꯏ ꯇꯥꯅ ꯆꯥꯛꯂꯕ ꯃꯐꯝ ꯑꯁꯤꯗ ꯃꯍꯥꯛꯀꯤ ꯃꯃꯤꯠꯇ ꯃꯁꯦꯟ ꯃꯔꯥꯡ ꯑꯣꯏꯅ ꯇꯥꯏꯕꯪ ꯅꯠꯇꯕ ꯁꯛꯇꯝ ꯀꯌꯥꯁꯨ ꯎꯔꯝꯃꯤ꯫ ꯑꯗꯨꯕꯨ ꯊꯣꯏꯅ ꯈꯟꯖꯤꯜꯂꯨꯗꯦ ꯂꯥꯏ꯫ ꯃꯥꯡ ꯇꯥꯛꯈ꯭ꯔꯕ ꯈꯨꯜ ꯑꯃ ꯑꯣꯏꯕꯒꯤ ꯄꯨꯡꯎꯗ ꯎꯔꯤꯕ ꯑꯣꯏꯔꯒꯅꯤ ꯍꯥꯏꯗꯅ ꯈꯜꯂꯒ ꯃꯐꯝ ꯆꯥꯕ ꯑꯃ ꯌꯦꯡꯂꯒ ꯃꯥꯂꯦꯝ ꯂꯩꯃꯥꯏ ꯊꯛ ꯃꯨꯁꯤꯟ ꯃꯨꯔꯕꯗꯨꯗ ꯃꯍꯥꯛ ꯍꯤꯞꯊꯔꯤ꯫ ꯃꯁꯥꯗꯨ ꯆꯣꯛꯊꯕꯅ ꯑꯔꯨ ꯑꯅꯥꯟꯒ ꯊꯤꯔꯛꯈ꯭ꯔꯦ ꯂꯥꯏꯉꯝ ꯑꯗꯨ꯫ ꯄꯣꯝ ꯇꯥꯈꯤꯕꯒ ꯑꯔꯥꯝ ꯈꯧꯔꯥꯡꯕꯅ ꯊꯨꯝꯃꯠꯂꯕ ꯃꯍꯥꯛ ꯑꯗꯨ ꯇꯨꯝꯊꯈ꯭ꯔꯦ꯫ ꯉꯥꯏꯍꯥꯛ ꯇꯨꯝꯊꯕꯒ ꯃꯤꯀꯨꯞ ꯀꯛꯂꯥ ꯈꯔꯒꯤ ꯃꯇꯨꯡꯗ ꯂꯥꯏꯉꯝ ꯃꯍꯥꯛꯃꯛꯁꯤ ꯈꯣꯝꯂꯦꯟ ꯃꯪꯂꯥꯟ ꯆꯥꯃꯈꯛ ꯃꯉꯝ꯫ ꯃꯍꯥꯛꯅ ꯂꯩꯔꯤꯕ ꯃꯐꯝ ꯑꯁꯤꯒꯤ ꯑꯀꯣꯏꯕꯁꯤꯗ ꯅꯨꯡꯊꯤꯜꯒꯤ ꯃꯇꯝꯅꯦ ꯍꯥꯏꯗꯨꯅꯁꯨ ꯇꯧ꯫ ꯂꯩꯁꯥ ꯄꯨꯡꯀꯛ ꯐꯥꯔꯛꯄꯤ, ꯃꯁꯛ ꯃꯇꯧꯗ ꯆꯪꯈꯣꯜꯂꯕꯤ ꯀꯌꯥꯅ ꯃꯈ꯭ꯋꯥꯡꯃꯛꯇꯗ ꯂꯩꯕꯥꯛꯅ ꯁꯥꯕ ꯆꯐꯨ ꯄꯨꯟ ꯄꯨ ꯄꯨꯗꯅ ꯏꯁꯤꯡ ꯁꯣꯛꯄ ꯆꯠꯂꯤꯕꯅꯤ ꯍꯥꯏꯗꯨꯅꯁꯨ ꯇꯧ꯫ ꯃꯈꯣꯏꯒꯤ ꯃꯃꯥꯡꯃꯛꯇꯗ ꯆꯥꯎꯔꯕ ꯂꯨꯔꯕ ꯀꯣꯝꯅꯨꯡ ꯑꯃꯁꯨ ꯂꯩ꯫ ꯀꯣꯝ ꯑꯁꯤꯗ ꯏꯁꯤꯡꯅ ꯄꯤꯛ ꯆꯣꯜꯂꯤ ꯍꯥꯏꯗꯨꯅꯁꯨ ꯇꯧꯏ꯫ ꯀꯣꯝꯅꯨꯡꯁꯤꯗꯒꯤ ꯏꯁꯤꯡ ꯀꯌꯥꯁꯨ ꯏꯐꯨꯠ ꯊꯣꯛꯅ ꯐꯥꯎꯒꯠꯂꯛꯏ ꯍꯥꯏꯗꯨꯅ ꯇꯧꯏ꯫ ꯂꯥꯏꯉꯝ ꯂꯩꯁꯥꯁꯤꯡ ꯑꯗꯨꯕꯨ ꯃꯃꯤꯠ ꯀꯨꯞꯇꯅ ꯂꯩꯁꯥꯕꯤꯁꯤꯡ ꯑꯗꯨꯒꯤ ꯃꯔꯛꯇ ꯌꯥꯝꯅ ꯉꯛꯂꯤꯕꯗꯤ ꯃꯍꯥꯛꯀꯤ ꯅꯨꯡꯁꯤꯖꯕꯤ ꯊꯔꯃꯤꯡꯂꯥ ꯑꯗꯨꯁꯨ ꯌꯥꯎꯔꯝꯃꯤ꯫ ꯂꯥꯏꯉꯝ ꯐꯨꯛ ꯍꯧꯒꯠꯂꯤ꯫ "ꯊꯔꯃꯤꯡꯂꯥ, ꯊꯔꯃꯤꯡꯂꯥ" ꯍꯥꯏꯗꯨꯅ ꯃꯈꯨꯠ ꯊꯥꯡꯒꯠꯂꯒ ꯆꯦꯟꯁꯤꯜꯂꯤ꯫ ꯃꯅꯥꯛ ꯌꯧꯔꯝꯗꯥꯏꯗ ꯊꯔꯃꯤꯡꯂꯥ ꯆꯠꯂꯝꯕꯗꯒꯤ ꯆꯞ ꯂꯦꯞꯂꯒ ꯆꯠꯂꯤꯕ ꯂꯩꯁꯥ ꯃꯌꯥꯝ ꯑꯗꯨꯗꯒꯤ ꯂꯩꯊꯔꯒ ꯃꯃꯤꯠ ꯑꯗꯨꯅ ꯁꯨꯞꯅ ꯆꯤꯡꯅ ꯌꯦꯡꯉꯛꯏ ꯂꯥꯏꯉꯝꯗ꯫ ꯑꯗꯨꯕꯨ ꯌꯥꯝꯅ ꯉꯛꯂꯤꯕꯗꯤ ꯊꯔꯃꯤꯡꯂꯥꯅ ꯁꯦꯒꯥꯏ ꯌꯦꯞꯇꯨꯅ ꯄꯨꯔꯤꯕ ꯆꯐꯨ ꯑꯗꯨꯗꯤ ꯑꯇꯩ ꯆꯐꯨ ꯑꯃꯗꯤ ꯅꯠꯇꯦ꯫ ꯂꯥꯏꯉꯝ ꯃꯍꯥꯛꯅꯁꯨ ꯎꯕꯃꯛꯇꯗ ꯈꯪꯏ꯫ ꯁꯦꯟꯖꯤꯡꯒꯤ ꯀꯣꯟꯌꯥꯏ ꯃꯗꯨꯃꯛ꯫ ꯃꯃꯥꯡꯒꯤ ꯃꯇꯝꯗ ꯂꯥꯏꯉꯝ ꯃꯈꯣꯏꯒꯤ ꯁꯅꯥꯈꯣꯜꯗ ꯂꯩꯔꯤꯉꯩ ꯃꯈꯥ ꯊꯪꯕ ꯌꯦꯅꯈꯥꯗ ꯃꯇꯝ ꯀꯨꯏꯅ ꯆꯍꯤ ꯀꯌꯥ ꯂꯩꯈꯤꯕ ꯀꯣꯟꯌꯥꯏꯗꯨꯃꯛ꯫ ꯂꯥꯏꯉꯝ ꯊꯪꯅꯕ ꯃꯤꯀꯨꯞꯇ ꯃꯪ ꯐꯥꯎꯅꯔꯦ꯫ ꯐꯨꯛ ꯂꯥꯎꯅ ꯍꯧꯒꯠꯂꯛꯏ꯫ "ꯏꯁ, ꯀꯔꯤ ꯃꯪꯅꯣ ꯍꯧꯖꯤꯛꯀꯤꯗꯨꯗꯤ? ꯃꯀꯨ ꯃꯪꯉꯤꯗꯅ꯫ ꯑꯩꯁꯦ ꯐꯅ ꯐꯖꯅꯗꯤ ꯄꯣꯊꯥꯔꯨꯔꯕ ꯃꯥꯜꯂꯤ꯫ ꯃꯇꯝꯁꯤ ꯀꯌꯥꯃꯨꯛ ꯌꯥꯝꯅ ꯊꯦꯡꯖꯤꯜꯂꯛꯂꯕꯖꯥꯠꯅꯣ? ꯃꯥꯡ ꯇꯥꯛꯈ꯭ꯔꯕ ꯁꯦꯟꯖꯤꯡꯒꯤ ꯀꯣꯟꯌꯥꯏꯃꯛ ꯃꯪ ꯑꯗꯨꯗꯕꯨ ꯎꯔꯝꯂꯤꯅꯤ꯫ ꯑꯩꯒꯤ ꯅꯨꯡꯁꯤꯖꯕꯤ ꯊꯔꯃꯤꯡꯂꯥ ꯑꯗꯨꯅ, ꯈꯪꯗ꯭ꯔꯦꯗ ꯑꯩꯒꯤ ꯈꯣꯡꯆꯠ ꯑꯁꯤꯅꯒ꯫" ꯑꯁꯨꯝꯅ ꯍꯥꯏꯔꯤꯉꯩ ꯆꯔꯛꯇ ꯏꯁꯤꯡꯅ ꯂꯩꯔꯥꯏꯗ ꯄꯣꯞ ꯄꯣꯞ ꯐꯨꯖꯤꯟꯕꯒꯤ ꯃꯈꯣꯜ ꯑꯃꯈꯛ ꯇꯥꯔꯛꯂꯕꯅꯤ꯫ ꯐꯨꯛ ꯍꯧꯒꯠꯂꯤ꯫ ꯑꯀꯣꯏꯕꯗꯨꯗꯤ ꯃꯃꯪꯗ ꯎꯈꯤꯕꯗꯨꯒꯨꯝ ꯃꯍꯥꯛꯀꯤ ꯃꯃꯥꯡ ꯋꯥꯏꯗꯨꯗ ꯆꯥꯎꯔꯕ ꯀꯣꯝ ꯑꯃꯈꯛ ꯂꯩꯔꯤꯕꯗꯨ ꯎꯔꯤ꯫ ꯄꯨꯈ꯭ꯔꯤ ꯑꯣꯏ ꯀꯣꯝ꯫ ꯏꯁꯤꯡ ꯊꯟꯈꯣꯛ ꯇꯧꯅ ꯂꯩꯔꯝꯃꯤ꯫ ꯉꯁꯥꯏ ꯃꯍꯥꯛꯅ ꯃꯐꯝ ꯑꯁꯤꯗ ꯈꯣꯡꯗꯥꯔꯛꯄ ꯃꯇꯝꯗ ꯃꯁꯤꯒꯤ ꯀꯣꯝ ꯑꯁꯤ ꯎꯔꯨꯗꯕꯅꯤ꯫ ꯀꯔꯝ ꯇꯧꯅ ꯏꯁꯤꯡꯅ ꯄꯤꯛ ꯆꯣꯟꯕ ꯀꯣꯝ ꯑꯃ ꯂꯩꯔꯝꯂꯤꯕꯅꯣ ꯈꯟꯕꯗ ꯃꯍꯥꯛꯁꯨ ꯉꯛꯂꯝꯃꯤ꯫ ꯑꯦ, ꯊꯥꯕꯜꯒꯤ ꯃꯉꯥꯜꯅ ꯌꯩꯕꯗ ꯂꯪꯇ꯭ꯔꯤꯛꯄꯨ ꯂꯪꯉꯤꯅꯦ ꯃꯁꯤꯒꯤ ꯏꯁꯤꯡꯁꯤꯗꯤ꯫ ꯍꯩꯁ, ꯑꯩꯒꯤ ꯃꯪꯗ ꯎꯈꯤꯕꯗꯨꯕꯨ ꯃꯁꯤꯒꯤ ꯀꯣꯝꯁꯤ ꯅꯠꯇꯕ꯭ꯔꯅꯤ? ꯀꯣꯝ ꯑꯗꯨꯒꯤ ꯏꯁꯤꯡ ꯑꯗꯨ ꯄꯥꯛꯊꯔꯒ ꯃꯈꯨꯠ ꯑꯗꯨꯅ ꯁꯣꯛꯀꯠꯂꯒ ꯌꯦꯡꯉꯤ꯫ ꯏꯁꯤꯡ ꯑꯗꯨ ꯂꯪꯇ꯭ꯔꯤꯛ ꯂꯪꯉꯤ꯫ ꯑꯗꯨꯕꯨ ꯃꯍꯥꯛꯅ ꯏꯁꯤꯡ ꯑꯁꯤ ꯆꯅꯥꯡ ꯇꯥꯕꯒꯨꯝ ꯅꯥꯡ ꯅꯥꯡ ꯂꯥꯎꯕꯒꯨꯝ ꯃꯍꯥꯛꯅ ꯎꯔꯤ꯫ ꯊꯪꯅꯕ ꯃꯤꯀꯨꯞꯇ ꯏꯁꯤꯡ ꯀꯣꯝ ꯑꯗꯨꯒꯤ ꯃꯌꯥꯏꯃꯛꯇꯗ ꯄꯨꯛ ꯁꯧꯕꯤꯒꯨꯝ ꯄꯨꯔꯨ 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 ꯍꯥꯏꯗꯨꯅ ꯀꯥꯞꯈꯠꯂꯛꯂꯤꯕꯗꯨ ꯂꯥꯏꯉꯝꯅ ꯎꯔꯤ꯫ ꯑꯗꯨꯒ ꯐꯨꯛ ꯂꯥꯎꯅ ꯏꯁꯤꯡ ꯃꯅꯨꯡ ꯑꯗꯣꯝꯗꯒꯤ ꯀꯅꯥꯒꯨꯝꯕ ꯑꯃ ꯂꯣꯡꯇꯥꯎ ꯇꯧꯈꯠꯂꯛꯂꯤ ꯑꯁꯤꯕ ꯍꯛꯆꯥꯡ ꯑꯃꯒꯨꯝ꯫ ꯂꯥꯏꯉꯝ ꯃꯨꯅ ꯌꯦꯡꯉꯤ꯫ ꯃꯥꯒꯤ ꯃꯈ꯭ꯋꯥꯡꯗ ꯁꯤꯔꯤꯕ ꯈꯨꯠꯁꯤ ꯑꯀꯣꯟꯕꯤꯗꯨꯒꯤ ꯃꯉꯥꯜ ꯑꯗꯨꯅꯁꯨ ꯐꯥꯎꯒꯠꯂꯛꯂꯤꯕꯗꯨ ꯃꯨꯟꯅ ꯌꯦꯡꯂꯨꯕꯗ ꯊꯔꯃꯤꯡꯂꯥꯒ ꯃꯁꯛ ꯃꯇꯧ ꯆꯞ ꯃꯥꯟꯅꯕꯤ ꯑꯁꯤꯕ ꯍꯛꯆꯥꯡ ꯑꯃꯅꯤ ꯍꯥꯏꯕꯗꯨꯒ ꯈꯪꯄ꯭ꯔꯦꯛ ꯈꯪꯅ ꯂꯥꯏꯉꯝ ꯃꯐꯝ ꯑꯗꯨꯗꯒꯤ ꯆꯣꯡꯊꯣꯔꯛꯏ꯫ ꯃꯁꯤꯗꯤ ꯃꯑꯣꯡ ꯑꯃꯅꯤ꯫ ꯀꯔꯝꯕ ꯃꯤꯇ꯭ꯔꯪꯅꯣ ꯍꯥꯏꯗꯨꯅ ꯃꯍꯥꯛ ꯃꯐꯝ ꯑꯗꯨ ꯊꯥꯗꯣꯛꯂꯝꯂꯒ ꯃꯂꯪ ꯄꯥꯅ ꯃꯍꯥꯛ ꯑꯗꯨ ꯄꯥꯏꯅ ꯌꯥꯏꯈꯨꯜ ꯑꯁꯤꯕꯨ ꯊꯥꯗꯣꯛꯇꯨꯅ ꯅꯣꯡꯄꯣꯛ ꯄꯥꯡ ꯃꯥꯏꯀꯩ ꯑꯁꯣꯝꯗ ꯄꯥꯏꯗꯨꯅ ꯆꯠꯈ꯭ꯔꯦ ꯂꯥꯏꯉꯝꯗꯣ꯫ ꯀꯔꯤꯅꯣ ꯍꯧꯖꯤꯛ ꯎꯔꯤꯕꯗꯨꯕꯨ ꯍꯥꯏꯗꯨꯅ ꯋꯥꯈꯜ ꯑꯗꯨꯗ ꯆꯃꯝꯅꯔꯒ ꯌꯥꯏꯈꯨꯜ ꯑꯗꯨꯕꯨ ꯍꯟꯅ ꯍꯟꯅ ꯌꯦꯡꯂꯒ ꯅꯣꯡꯄꯣꯛ ꯄꯥꯡ ꯃꯩꯔꯝ ꯑꯁꯣꯝꯗ ꯄꯥꯏꯗꯨꯅ ꯆꯠꯈ꯭ꯔꯦ ꯂꯥꯏꯉꯝ꯫